ꯑꯗꯨꯗꯤ ꯀꯥꯡꯄꯣꯛꯄꯤꯒꯤ ꯃꯤꯁꯨ, ꯆꯨꯔꯥꯆꯥꯟꯄꯨꯔ ꯃꯤꯁꯨ ꯑꯇꯤꯌꯥꯗꯒꯤ ꯄꯥꯏꯍꯟꯒꯦꯔꯥ, ꯄꯥꯏꯍꯜꯂꯨꯅꯦ꯫ ꯏꯁꯀꯣꯔꯠ ꯄꯤꯔꯒ ꯃꯣꯏꯅ ꯁꯤꯒꯤ ꯍꯥꯏꯋꯦꯗ, ꯂꯝꯕꯤꯗ, ꯏꯝꯐꯥꯜꯗꯒ ꯆꯠꯍꯜꯂꯤꯑꯕ꯫ ꯄꯤꯛ ꯑꯞ ꯇꯧꯔꯤ, ꯗ꯭ꯔꯣꯞ ꯇꯧꯔꯤ, ꯑꯉꯛꯄꯅꯤꯀꯣ꯫ ꯑꯗꯨ ꯑꯣꯏꯔꯗꯤ ꯒꯚꯔꯟꯃꯦꯟꯗꯨ ꯑꯩꯈꯣꯏꯅ ꯂꯩꯌꯦ ꯍꯥꯏꯅ ꯍꯥꯏꯒꯗ꯭ꯔꯣꯕ? ꯑꯦꯁ ꯑꯦ ꯅꯥꯒꯥ ꯑꯃ ꯑꯣꯏꯅꯀꯣ, ꯃꯩꯇꯩ ꯑꯃ ꯑꯣꯏꯅ ꯑꯗꯨ ꯍꯥꯏꯗ꯭ꯔꯕ? ꯑꯗꯨꯅ ꯁꯤꯗꯤ ꯄꯥꯔꯇꯤꯁꯟ ꯑꯣꯏꯕ, ꯈꯥꯏꯕ, ꯄꯥꯔꯁꯤꯌꯦꯂꯤꯇꯤ ꯂꯩꯕ, ꯑꯗꯨꯒꯤ ꯄꯣꯠꯇ ꯇꯥꯔꯕꯅꯤꯅ ꯑꯩꯈꯣꯏꯗꯤ ꯋꯥ ꯉꯥꯡꯕꯗꯤ ꯌꯥꯗ꯭ꯔꯦꯕꯀꯣ, ꯉꯥꯡꯅꯤꯡꯗ꯭ꯔꯦꯕ꯫ ꯉꯥꯡꯕ ꯌꯥꯗ꯭ꯔꯦ ꯃꯤꯟꯁ ꯉꯥꯡꯅꯤꯡꯗ꯭ꯔꯦꯕ꯫ ꯑꯗꯨꯅ ꯌꯦꯡꯁꯤ, ꯍꯧꯖꯤꯛꯀꯤ ꯁ꯭ꯇꯦꯠꯀꯤ ꯒꯚꯔꯟꯃꯦꯟꯅ ꯃꯁꯤꯒꯨꯝꯕ ꯂꯩꯔꯤꯕ, ꯇꯧꯔꯤꯕꯁꯦ ꯀꯌꯥ ꯀꯨꯏꯅ ꯆꯠꯊꯕ ꯉꯝꯒꯗ꯭ꯔꯥ? ꯑꯩꯈꯣꯏ ꯌꯦꯡꯗꯨꯅ ꯂꯩꯔꯤ꯫ ꯑꯩꯈꯣꯏ ꯌꯦꯡꯗꯨꯅ ꯂꯩ, ꯄꯕ꯭ꯂꯤꯛ ꯇꯨꯃꯤꯟꯅ ꯂꯩꯕ ꯅꯠꯇꯦ꯫ ꯑꯗꯣ ꯃꯣꯏꯗꯤ ꯍꯧꯖꯤꯛꯇꯤ ꯂꯩꯔꯤꯕ ꯏꯂꯦꯛꯇꯦꯠ ꯃꯌꯥꯝꯅꯁꯨ, ꯒꯚꯔꯟꯃꯦꯟꯅꯁꯨ ꯏꯁꯨꯗꯨ ꯍꯥꯟꯅ ꯐꯣꯀꯁ ꯇꯧꯒꯦ ꯍꯥꯏꯗ꯭ꯔꯒ, ꯃꯣꯏ ꯏꯂꯦꯛꯁꯟꯁꯤꯒꯤꯗꯃꯛꯇ ꯏꯁꯨꯁꯤꯗ ꯇꯨꯃꯤꯟꯅ ꯂꯩꯔꯒ ꯁꯦꯟꯇꯔꯅ ꯍꯥꯏꯕ ꯏꯟꯕꯒꯤ ꯃꯑꯣꯡꯗ ꯇꯧꯔꯒ ꯀꯣ, ꯏꯂꯦꯛꯁꯟꯗ ꯑꯃꯨꯛ ꯆꯠꯊꯒꯦꯅ ꯇꯧꯔꯦꯕ꯫ ꯐꯔꯦ, ꯑꯁꯤꯒꯤ ꯏꯔꯥꯡꯁꯦ ꯂꯣꯏꯁꯤꯟꯗꯗꯅ ꯃꯊꯪꯗ ꯑꯃꯨꯛ ꯂꯥꯛꯑꯣꯕ꯫ ꯑꯩꯅ ꯍꯥꯏꯕ ꯃꯅꯤꯄꯨꯔꯗ ꯁꯥꯟꯇꯤ ꯂꯩꯒꯅꯤ ꯀꯩꯁꯨ ꯊꯥꯖꯒꯅꯣꯕꯀꯣ꯫ ꯃꯗꯨ ꯍꯥꯟꯅ ꯚꯥꯞ ꯇꯥꯍꯟꯅꯤꯡꯉꯤ꯫ BJPꯒꯤ ꯄꯤꯛꯆꯔ ꯂꯥꯎꯋꯦ, ꯑꯗꯨ ꯇꯧꯊꯣꯛꯎꯅꯦ꯫ ꯇꯧꯊꯣꯛꯄ ꯉꯝꯗꯦ꯫ ꯂꯣꯏꯅ ꯃꯄꯥꯟꯒꯤ ꯄꯩꯁꯥ ꯈꯔ ꯐꯪꯒꯗꯕ, ꯄꯤꯒꯗꯕ ꯑꯗꯨꯒꯤ ꯄꯥꯔꯇꯤꯗ ꯂꯣꯏꯅ ꯆꯪꯂꯗꯤ ꯃꯗꯨꯗ ꯑꯩ ꯄꯩꯁꯥ ꯈꯔ ꯑꯗꯨꯝ ꯚꯣꯠ ꯀꯥꯒꯅꯤ ꯍꯥꯏꯕꯗ ꯆꯠꯈ꯭ꯔꯦꯕ꯫ ꯑꯗꯨꯅ ꯁꯣꯏꯔꯤꯕꯁꯦ ꯑꯩꯈꯣꯏꯒꯤ ꯏꯂꯦꯛꯇꯦꯠ ꯂꯤꯗꯔꯁꯤꯡ ꯁꯣꯏ, ꯊꯥꯒꯠꯂꯤꯕ ꯄ꯭ꯔꯖꯥꯁꯤꯡꯁꯨ ꯁꯣꯏꯌꯦꯕ꯫ ꯀꯅꯥꯉꯣꯟꯗ ꯕ꯭ꯂꯦꯝ ꯇꯧꯒꯅꯣꯕꯀꯣ꯫ ꯑꯗꯨꯅ ꯑꯩ ꯉꯁꯥꯏ ꯃꯃꯥꯡꯗ ꯂꯣꯏꯅ ꯍꯥꯏꯈ꯭ꯔꯦ꯫ ꯑꯩꯈꯣꯏꯒꯤ ꯑꯗꯨ ꯇꯣꯄꯤꯛꯁꯦ ꯁꯤꯗ ꯄꯨꯁꯟꯕ ꯌꯥꯕ, ꯄꯨꯁꯟꯗꯕ ꯌꯥꯗꯕ, ꯄꯨꯁꯟꯅꯤꯡꯕ ꯃꯌꯥꯝ ꯂꯩ꯫ ꯑꯗꯨꯅ ꯑꯩ ꯑꯗꯨ ꯍꯥꯏꯔꯔꯣꯏꯒꯦ꯫ ꯑꯗꯨꯕꯨ ꯉꯁꯥꯏꯒꯤ ꯃꯃꯥꯡꯗ ꯑꯩ ꯍꯥꯏꯈꯤꯕꯗꯨ, ꯍꯧꯖꯤꯛꯁꯤ ꯄꯨꯝꯅꯃꯛꯁꯦ ꯒꯚꯔꯟꯃꯦꯟꯅ ꯔꯦꯁꯄꯣꯟꯁꯤꯕꯜ ꯂꯧꯒꯅꯤ꯫ ꯑꯩꯈꯣꯏꯗꯤ ꯀꯨꯀꯤ ꯈꯪꯗꯦ, ꯑꯗꯥ ꯈꯪꯗꯦ, ꯑꯗꯨ ꯈꯪꯗꯦ, ꯑꯩꯈꯣꯏ ꯃꯗꯨꯗ ꯑꯩꯈꯣꯏ ꯍꯥꯏꯅꯤꯡꯉꯥꯏ ꯂꯩꯇꯦ, ꯑꯩꯈꯣꯏ ꯌꯦꯡꯊꯤꯅꯤꯡꯉꯥꯏꯁꯨ ꯂꯩꯇꯦ꯫ ꯑꯩꯈꯣꯏꯅ ꯍꯥꯏꯕ ꯍꯨꯑꯦꯚꯔ, ꯑꯦꯅꯤ ꯀꯩꯅꯣꯝꯃꯅ ꯑꯟꯂꯣꯐꯨꯜ ꯇꯧꯊꯣꯔꯛꯄ, ꯏꯂꯤꯒꯦꯜꯒꯤ ꯊꯕꯛ ꯇꯧꯊꯣꯔꯛꯄꯁꯦ, ꯃꯗꯨ ꯊꯦꯡꯅꯕꯁꯦ ꯒꯚꯔꯟꯃꯦꯟꯗ ꯑꯣꯊꯣꯔꯤꯇꯤ ꯂꯩꯌꯦꯕ, ꯑꯩꯈꯣꯏꯗ ꯑꯣꯊꯣꯔꯤꯇꯤ ꯄꯤꯗꯦꯕ, CSOꯗ ꯄꯤꯗꯦꯕ꯫ CSOꯗꯤ ꯆꯨꯝꯗꯕꯗꯨ ꯖꯁꯇꯤꯁ ꯄꯤꯕꯤꯌꯨ ꯍꯥꯏꯕ ꯄ꯭ꯔꯦꯁꯔ ꯄꯤꯕ ꯋꯥꯅꯦꯕ꯫ ꯃꯗꯨꯒꯤ ꯑꯣꯊꯣꯔꯤꯇꯤꯗꯨꯗꯤ ꯏꯝꯄ꯭ꯂꯤꯃꯦꯟ ꯇꯧꯕꯗꯗꯤ ꯒꯚꯔꯟꯃꯦꯟꯅꯦꯕ꯫ ꯗꯤꯄꯥꯔꯠꯃꯦꯟ ꯀꯣ, ꯑꯦꯛꯇꯨ꯫ ꯑꯗꯨꯅ ꯀꯨꯀꯤꯅ ꯇꯧꯊꯣꯔꯛꯂꯤꯕ ꯃꯌꯥꯝꯁꯤꯗ ꯉꯁꯤ ꯐꯥꯎꯕꯗ ꯒꯚꯔꯟꯃꯦꯟꯅ ꯀꯔꯤꯃꯠꯇ ꯑꯦꯛꯁꯟ ꯂꯧꯗꯕꯁꯦ ꯀꯔꯤꯅꯣꯕ? ꯑꯗꯣ ꯁ꯭ꯋꯥꯏꯗ ꯃꯩꯇꯩꯅ ꯈꯔ ꯇꯧꯕ, ꯅꯥꯒꯥꯅ ꯈꯔ ꯇꯧꯕꯗꯗꯤ ꯇꯛꯈꯥꯏꯒꯦꯅ ꯇꯧꯔꯛꯂꯤꯕꯁꯦ, ꯑꯁꯤꯗ ꯑꯩꯈꯣꯏꯒꯤ ꯄꯣꯠꯁꯦ ꯁꯣꯏꯔꯛꯄ ꯌꯥꯎꯋꯦꯕ꯫ ꯑꯗꯨꯒꯤꯗꯤ ꯉꯁꯥꯏ ꯑꯩ ꯑꯦꯛꯖꯥꯝꯄꯜ ꯄꯤꯖꯈ꯭ꯔꯦꯅ ꯀꯣ, ꯄꯤꯖꯈ꯭ꯔꯦꯅ꯫ ꯍꯣꯏ, ꯁꯥꯔ꯫ ꯉꯔꯥꯡ ꯃꯩꯇꯩꯅ ꯔꯤꯁꯦꯇꯜꯃꯦꯟ ꯇꯧꯕ ꯌꯥꯔꯣꯏꯅ ꯗꯣꯂꯥꯏ ꯊꯥꯕꯤꯗ ꯇꯧ, ꯇꯛꯈꯥꯏꯌꯣꯅ꯫ ꯇꯤꯌꯔ ꯒ꯭ꯌꯥꯁ ꯀꯥꯞꯄꯣꯅ꯫ ꯀꯔꯤꯒꯤ ꯇꯧꯗꯦ? ꯍꯧꯖꯤꯛꯁꯨ ꯀꯨꯀꯤꯅ ꯃꯩꯇꯩ ꯆꯠꯄ ꯌꯥꯔꯣꯏ ꯍꯥꯏꯕꯁꯦ ꯇꯛꯈꯥꯏꯔꯣꯅ, ꯁꯦꯀ꯭ꯌꯨꯔꯤꯇꯤ ꯄꯤꯔꯣꯅ꯫ ꯑꯗꯨ ꯑꯣꯏꯔꯗꯤ ꯒꯥꯔꯤ ꯑꯇꯣꯞꯄꯇ ꯍꯟꯗꯣꯛꯔꯅꯤꯅ꯫ ꯃꯣꯏꯅ ꯂꯝꯕꯤ ꯊꯤꯡꯗꯦ, ꯊꯤꯡꯉꯦ, ꯊꯤꯡꯉꯦ, 48 ꯇꯧꯒꯦ ꯍꯥꯏꯁꯦ ꯀꯅꯥꯕꯨ ꯍꯥꯏ? ꯃꯈꯣꯏ ꯃꯁꯦꯟ, ꯃꯈꯣꯏ ꯃꯊꯪꯗ ꯃꯈꯣꯏꯒ ꯃꯈꯣꯏ ꯇꯧꯖꯕ, ꯃꯥꯅ ꯃꯥ ꯈꯪꯗ꯭ꯔꯦꯕ꯫ ꯑꯗꯨꯗꯤ ꯍꯧꯖꯤꯛ ꯀꯨꯀꯤ, ꯅꯥꯒꯥ, ꯃꯩꯇꯩ, ꯅꯥꯒꯥ ꯆꯨꯔꯥꯆꯥꯟꯄꯨꯔ ꯆꯠꯄꯗ ꯑꯩꯈꯣꯏ ꯊꯤꯡꯗ꯭ꯔꯦ, ꯍꯥꯡꯗꯣꯛꯑꯦ ꯍꯥꯏꯌꯣꯅꯦ꯫ ꯍꯌꯦꯡꯃꯛ ꯂꯝꯕꯤ ꯂꯣꯏꯅ ꯍꯥꯡꯂꯒꯦꯅꯦ꯫ ꯑꯦꯛꯖꯥꯝꯄꯜꯅꯦ꯫ ꯃꯣꯏꯅ ꯊꯤꯡꯕ, ꯑꯗꯨꯒ ꯑꯃꯨꯛ ꯀꯅꯥꯕꯨ ꯕ꯭ꯂꯦꯝ ꯇꯧꯒꯗꯕꯅꯣ? ꯂꯣꯏꯅ ꯎꯈ꯭ꯔꯨꯜꯁꯨ ꯍꯥꯡꯉꯣꯅꯦ ꯑꯗꯨꯗꯤ꯫ ꯎꯈ꯭ꯔꯨꯜꯁꯦ ꯅꯥꯒꯥꯅꯤꯅꯦ꯫ ꯑꯗꯨ ꯅꯥꯒꯥ ꯃꯆꯤꯟ ꯃꯅꯥꯎ ꯑꯃꯗ ꯃꯐꯝ ꯑꯃꯗ ꯊꯤꯡꯂꯗꯤ ꯊꯤꯡꯕ ꯇꯥꯕꯅꯤꯅꯦ꯫ ꯑꯗꯨꯅ ꯄꯨꯝꯅꯃꯛꯁꯤ ꯀꯨꯀꯤꯅ ꯂꯣꯏꯅ ꯁꯣꯏꯕꯅꯤ꯫ ꯑꯗꯨ ꯀꯨꯀꯤꯅ ꯁꯣꯏꯔꯤꯕꯁꯤꯗ ꯒꯚꯔꯟꯃꯦꯟꯠꯅ ꯌꯦꯡꯗꯅ ꯂꯩ ꯍꯥꯏꯕꯁꯦ ꯑꯩ ꯑꯗꯨꯃꯥꯏꯅ꯫ ꯀꯥꯡꯄꯣꯛꯄꯤꯒꯤ ꯑꯦꯔꯤꯌꯥꯗ ꯑꯩꯈꯣꯏ ꯍꯤꯗꯥꯛ ꯂꯥꯡꯊꯛ ꯐꯪꯗꯕꯒꯤ, ꯑꯗꯨꯒ ꯅꯣꯡꯃꯗ ꯆꯪꯗ ꯌꯥꯗ꯭ꯔꯕ ꯆꯥꯅ ꯊꯛꯅꯕ ꯄꯣꯠꯂꯝꯁꯤꯡ ꯐꯪꯗꯕꯒꯤ ꯑꯋꯥꯕ ꯃꯌꯥꯝ ꯑꯃ ꯀꯨꯀꯤꯁꯤꯡꯅ ꯃꯥꯌꯣꯛꯅꯔꯦ꯫ ꯑꯗꯨꯅ ꯁꯦꯟꯇꯔ ꯑꯃꯗꯤ ꯁ꯭ꯇꯦꯠ ꯂꯩꯉꯥꯛꯅ ꯑꯊꯨꯕꯗ ꯃꯁꯤꯒꯤ ꯊꯤꯡꯂꯤꯕꯁꯤ ꯍꯟꯗꯣꯛꯍꯟꯕꯤꯌꯨ ꯍꯥꯏꯕꯅ, ꯃꯁꯤꯗ ꯀꯔꯤꯒꯨꯝꯕ ꯍꯟꯗꯣꯛꯍꯟꯗ꯭ꯔꯒꯗꯤ ꯃꯗꯨꯗ ꯊꯣꯛꯂꯛꯄ ꯑꯐ ꯐꯠꯇꯒꯤ ꯗꯥꯏꯇ, ꯃꯗꯨꯗ ꯊꯣꯛꯂꯛꯄ ꯈꯨꯗꯤꯡꯃꯛ ꯂꯩꯉꯥꯛꯁꯤꯅ ꯄꯨꯒꯗꯕꯅꯤ ꯍꯥꯏꯕ ꯑꯀꯟꯕ ꯋꯥꯐꯝꯗꯨꯅꯤ ꯊꯝꯃꯛꯏꯕꯁꯤ꯫ ꯀꯃꯥꯏꯅ ꯌꯦꯡꯕ ꯌꯥꯏ, ꯑꯣꯖꯥ? ꯑꯍꯥꯟꯕ꯫ ꯁꯤꯒꯤꯁꯦ ꯀꯣꯇꯨꯅ ꯊꯝꯂꯤꯕꯁꯦ ꯑꯗꯨꯝ ꯅꯣꯛꯅꯤꯡꯕ ꯑꯃꯁꯨ ꯌꯥꯎꯋꯦ꯫ ꯒꯣꯔꯃꯦꯟꯒ ꯃꯣꯏꯁꯦ ꯆꯥꯟꯅꯔꯒ ꯆꯠꯃꯤꯟꯅꯔꯤꯕꯅꯤ꯫ ꯑꯗꯨꯒ ꯒꯣꯔꯃꯦꯟꯗ ꯃꯣꯏꯅ ꯑꯃꯨꯛ ꯍꯧꯖꯤꯛ ꯑꯜꯇꯤꯃꯦꯇꯝ ꯄꯤꯔꯒ ꯔꯦꯁꯄꯣꯟꯁ ꯄꯨꯒꯗꯕꯅꯤ ꯍꯥꯏꯁꯦ ꯑꯩꯈꯣꯏꯗꯤ ꯈꯪꯗꯦ꯫ ꯀꯔꯤ ꯃꯦꯖꯤꯛꯇ, ꯀꯔꯤ ꯂꯣꯖꯤꯛꯇ ꯍꯥꯏꯕꯅꯣꯀꯣ꯫ ꯑꯩꯅ ꯃꯗꯨ, ꯀꯣꯇꯨ ꯍꯥꯏꯕꯁꯦ ꯀꯃꯤꯇꯤ ꯑꯣꯟ ꯇ꯭ꯔꯥꯏꯕꯦꯜ ꯌꯨꯅꯤꯇꯤ ꯍꯥꯏꯕꯅꯤ꯫ ꯇ꯭ꯔꯥꯏꯕꯦꯜ ꯌꯨꯅꯤꯇꯤ ꯍꯥꯏꯕꯁꯦ, ꯇ꯭ꯔꯥꯏꯕꯦꯜꯁꯦ ꯀꯨꯀꯤ ꯈꯛꯇ ꯅꯠꯇꯦ꯫ ꯃꯣꯏꯗꯤ ꯑꯃꯔꯣꯝꯗ ꯀꯣꯟꯅ ꯂꯥꯛꯄꯅꯤ꯫ ꯇ꯭ꯔꯥꯏꯕꯦꯜꯁꯦ ꯑꯩꯈꯣꯏ ꯅꯥꯒꯥꯅꯦꯕ꯫ ꯑꯗꯣ ꯅꯥꯒꯥ ꯌꯥꯎꯗꯗꯅ ꯃꯣꯏꯅ ꯇ꯭ꯔꯥꯏꯕꯦꯜ ꯌꯨꯅꯤꯇꯤ ꯍꯥꯏꯗꯣꯛꯈ꯭ꯔꯦ꯫ ꯁꯤꯁꯨ ꯍꯥꯟꯅ ꯂꯤꯒꯦꯜꯂꯤ ꯑꯗꯨꯝ ꯌꯦꯡꯁꯦꯕꯀꯣ, ꯅꯣꯃꯦꯟꯀ꯭ꯂꯦꯆꯔ꯫ ꯁꯤꯗꯁꯨ ꯑꯔꯥꯟꯕꯁꯦ ꯑꯗꯨꯝ ꯍꯧꯔꯦ꯫ ꯑꯗꯨꯒꯨꯝꯕ ꯆꯥꯗꯕ ꯃꯌꯥꯝꯁꯤꯁꯨ ꯑꯩꯈꯣꯏꯒꯤ ꯒꯚꯔꯟꯃꯦꯟꯠꯅ ꯔꯤꯀꯣꯛꯅꯥꯏꯖ ꯇꯧꯕ ꯌꯥꯕ ꯌꯥꯗꯕ, ꯕꯦꯟ ꯇꯧꯕ ꯌꯥꯕ ꯌꯥꯗꯕꯁꯦ ꯍꯥꯟꯅ ꯃꯗꯨꯒꯤ ꯄꯣꯠꯇꯨ ꯀ꯭ꯂꯦꯔꯤꯐꯥꯏ ꯑꯃ ꯇꯧꯒꯗꯕꯅꯦꯕ꯫ ꯑꯗꯣ ꯒꯚꯔꯟꯃꯦꯟꯠꯁꯤꯁꯨ ꯑꯦꯛꯁꯦꯞꯇꯦꯟꯁ ꯍꯦꯛꯇ ꯄꯪꯇꯧꯗ ꯇꯧꯋꯦꯕꯀꯣ꯫ ꯇꯧꯒꯗꯕꯗꯨꯗꯤ ꯇꯧꯗꯕ, ꯇꯧꯔꯣꯏꯗꯕꯗ ꯇꯧꯕ꯫ ꯑꯗꯣ ꯀꯣꯇꯨ ꯍꯥꯏꯕꯁꯤ ꯑꯩꯈꯣꯏꯗꯤ ꯌꯥꯗꯦ, ꯃꯔꯝꯗꯤ ꯑꯩꯁꯨ ꯇ꯭ꯔꯥꯏꯕꯦꯜꯅꯤ꯫ ꯑꯗꯣ ꯑꯩꯈꯣꯏꯒꯤ ꯀꯟꯁꯦꯟ ꯌꯥꯎꯗꯦ꯫ ꯑꯗꯣ ꯃꯣꯏꯅ ꯇ꯭ꯔꯥꯏꯕꯦꯜ ꯌꯨꯅꯤꯇꯤ ꯍꯥꯏꯅ ꯍꯣꯜ ꯇ꯭ꯔꯥꯏꯕꯦꯜꯒꯤ ꯃꯤꯡꯗ, ꯀꯔꯝꯍꯥꯏ ꯃꯅꯤꯄꯨꯔꯒꯤ ꯇ꯭ꯔꯥꯏꯕꯦꯜ ꯍꯣꯜ ꯃꯤꯡꯗ ꯃꯣꯏꯅ ꯃꯗꯨ ꯁꯤꯖꯤꯟꯅꯔꯦ ꯍꯥꯏꯔꯒ ꯃꯗꯨ ꯑꯣꯊꯣꯔꯤꯇꯤ ꯁꯤꯖꯤꯟꯅꯔꯤꯕꯅꯣ ꯍꯥꯏꯕꯗꯨ ꯑꯩꯈꯣꯏꯗꯤ ꯀꯣꯏꯁꯟ ꯆꯥꯎꯅ ꯂꯩ꯫ ꯑꯗꯨꯅ ꯀꯣꯇꯨ ꯍꯥꯏꯕꯁꯦ ꯔꯤꯀꯣꯛꯅꯥꯏꯖ ꯇꯧꯔꯣꯏꯗꯕꯅꯤ, ꯕꯦꯟ ꯇꯧꯒꯗꯕ, ꯆꯠꯅꯕ ꯌꯥꯔꯣꯏꯗꯕꯅꯤ꯫ ꯑꯅꯤꯁꯨꯕꯗ, ꯉꯁꯥꯏꯒꯤ ꯀꯨꯀꯤ ꯖꯣ ꯀꯥꯎꯟꯁꯤꯜꯁꯤꯒ ꯀꯣꯇꯨꯁꯦ, ꯃꯣꯏꯁꯦ ꯕ꯭ꯔꯥꯟꯆ ꯑꯃꯠꯇꯅꯤ, ꯑꯦꯔꯤꯌꯥ ꯈꯥꯏꯗꯣꯛꯅꯕ ꯋꯥꯅꯤ꯫ ꯀꯣꯇꯨꯁꯨ ꯉꯁꯥꯏꯒꯤ ꯀꯨꯀꯤ ꯖꯣ ꯀꯥꯎꯟꯁꯤꯜ ꯃꯈꯥꯗ ꯑꯃꯨꯛ ꯂꯩ, ꯁꯦꯡꯅ ꯍꯥꯏꯕꯗꯀꯣ꯫ ꯑꯗꯨꯃꯥꯏꯅ ꯀꯨꯀꯤ ꯖꯣ ꯀꯥꯎꯟꯁꯤꯜ ꯍꯥꯏꯕꯁꯤꯁꯨ ꯍꯥꯟꯅꯒꯤ ꯃꯃꯥꯡꯒꯤ ꯒꯣꯔꯃꯦꯟꯅꯗꯤ ꯕꯦꯟ ꯇꯧꯈ꯭ꯔꯕꯅꯤ ꯀꯣ꯫ ꯃꯁꯤ ꯇꯧꯕ ꯌꯥꯗꯦ, ꯃꯔꯝꯗꯤ ꯃꯣꯏꯅ ꯑꯟꯂꯣꯐꯨꯜ ꯑꯗꯨꯒ ꯏꯂꯤꯒꯦꯜ ꯊꯕꯛ ꯃꯌꯥꯝꯁꯦ ꯇꯧꯊꯣꯛꯑꯦꯕ꯫ ꯑꯗꯨꯕꯨ ꯍꯦꯛ ꯍꯧꯖꯤꯛꯀꯤ ꯒꯣꯔꯃꯦꯟꯁꯦ ꯂꯥꯛꯄ ꯀꯥꯟꯗ ꯒꯨꯋꯥꯍꯥꯇꯤꯗ ꯍꯧꯖꯤꯛꯀꯤ ꯀꯨꯀꯤ ꯖꯣ ꯀꯥꯎꯟꯁꯤꯜꯒ ꯑꯃꯨꯛ ꯃꯤꯇꯤꯡ ꯐꯝꯃꯤꯟꯅꯈ꯭ꯔꯦ꯫ ꯁꯨꯃꯥꯏꯅ, ꯍꯥ? ꯔꯤꯀꯣꯛꯅꯥꯏꯖ ꯇꯧꯊꯣꯛꯈ꯭ꯔꯦ꯫ ꯃꯣꯏ ꯃꯌꯥꯝ ꯋꯥꯔꯤꯗꯨ ꯁꯥꯔꯒ ꯆꯠꯈ꯭ꯔꯦ, ꯅꯩꯅꯈ꯭ꯔꯦ, ꯃꯣꯏꯅ ꯍꯥꯏꯕ ꯂꯧꯗ ꯈꯣꯠꯇꯅ ꯑꯃ ꯇꯧꯔꯦ꯫ ꯑꯗꯨꯒ ꯍꯟꯗꯛ ꯅꯥꯒꯥ ꯇꯔꯨꯛ ꯍꯥꯠꯈꯤꯕ ꯃꯑꯣꯡ ꯇꯥꯗꯗꯅ ꯍꯧꯖꯤꯛ ꯃꯇꯨꯞ ꯃꯇꯨꯞ ꯀꯛꯂꯒ ꯊꯝꯕ ꯃꯣꯔꯒꯇ ꯂꯩꯔꯤꯕꯁꯦ ꯍꯧꯖꯤꯛꯀꯤ ꯀꯨꯀꯤ ꯖꯣ ꯀꯥꯎꯟꯁꯤꯜꯅ ꯑꯦꯗꯃꯤꯠ ꯇꯧꯈ꯭ꯔꯦꯕ, ꯅꯠꯇ꯭ꯔꯥ? ꯑꯗꯨꯒ ꯅꯍꯥꯟ ꯋꯥꯗꯕ ꯄꯥꯗꯕ ꯂꯣꯟꯗꯥ ꯃꯌꯥꯝꯁꯨ ꯉꯥꯡꯊꯣꯔꯛꯈ꯭ꯔꯦ꯫ ꯁꯤ ꯁꯦꯡꯅ ꯈꯪꯂꯕꯅꯤꯅ ꯍꯧꯖꯤꯛ ꯒꯚꯔꯟꯃꯦꯟꯠꯅ ꯀꯨꯀꯤ ꯖꯣ ꯀꯥꯎꯟꯁꯤꯜ ꯃꯊꯛꯇ ꯀꯔꯤꯃꯠꯇ ꯑꯦꯛꯁꯟ ꯂꯧꯈꯠꯇꯦꯕꯀꯣ, ꯐꯥꯗꯦꯕ꯫ ꯐꯥꯔꯒ ꯄꯥꯎꯈꯨꯝꯗꯨ ꯆꯠꯊꯒꯗꯕꯅꯦꯕ, ꯑꯗꯨꯒ ꯔꯦꯁꯄꯣꯟꯁꯤꯕꯜꯗꯨ ꯃꯣꯏꯗ ꯐꯤꯛꯁ ꯇꯧꯒꯗꯕꯅꯦꯕ꯫ ꯑꯗꯨꯒꯤ ꯃꯣꯏꯅ ꯑꯗꯨꯁꯨ ꯇꯧꯗꯦ꯫ ꯑꯗꯣ ꯀꯣꯇꯨꯅ ꯁꯤꯒꯤ ꯍꯥꯏꯋꯦꯁꯤꯗ ꯀꯥꯡꯄꯣꯛꯄꯤꯒꯤ ꯆꯠꯂꯤꯕ ꯂꯝꯕꯤꯁꯤꯗ ꯇꯧꯅꯤꯡꯕ ꯇꯧꯕ ꯃꯌꯥꯝ ꯑꯩꯈꯣꯏ ꯎꯔꯦ ꯃꯃꯥꯡꯗ꯫ ꯉꯥꯏꯍꯥꯛ ꯂꯩꯔ ꯕꯟ ꯇꯧꯅꯤꯡꯕ ꯇꯧꯕ, ꯑꯗꯨ ꯇꯧꯔꯒ ꯇꯧꯕ ꯃꯌꯥꯝ ꯑꯗꯨꯝ ꯎꯔꯦꯕꯀꯣ꯫ ꯃꯗꯨ ꯒꯚꯔꯟꯃꯦꯟꯠꯅ ꯉꯁꯤ ꯀꯔꯤ ꯑꯦꯛꯁꯟ ꯂꯧꯈꯠꯂꯒꯦ ꯍꯥꯏꯕꯒꯤ ꯑꯆꯧꯕ ꯑꯩꯈꯣꯏ ꯀꯣꯏꯁꯟ ꯂꯩꯌꯦꯕ꯫ ꯑꯗꯣ ꯍꯧꯖꯤꯛ ꯃꯣꯏꯅ 48 ꯑꯋꯥꯔꯁ ꯍꯥꯏꯔꯤꯕꯁꯦ ꯃꯣꯏꯒꯤ ꯑꯊꯣꯔꯤꯇꯤ ꯀꯔꯤꯅꯣ? ꯑꯗꯨꯕꯨ ꯉꯁꯥꯏ ꯑꯩꯈꯣꯏꯅ ꯍꯥꯏꯕꯁꯦ, ꯅꯥꯒꯥꯒꯤ ꯃꯤ 17, 8 ꯐꯥꯔꯒ ꯅꯨꯄꯤꯁꯤꯡ ꯈꯔ ꯊꯥꯗꯣꯔꯒ ꯅꯨꯄꯥꯁꯤꯡꯗꯨ ꯐꯥꯖꯤꯟꯗꯅ ꯀꯨꯏꯅ ꯂꯩꯕ ꯐꯥꯎ ꯂꯩꯕꯁꯤꯗ ꯀꯔꯤꯃꯠꯇ ꯒꯚꯔꯟꯃꯦꯟꯠꯅ ꯉꯁꯤ ꯐꯥꯕ ꯄꯨꯟꯕ ꯑꯦꯛꯁꯟꯁꯦ ꯂꯧꯈꯠꯇꯦꯕ ꯅꯥꯒꯥꯒꯤ ꯑꯦꯔꯤꯌꯥꯗꯀꯣ꯫ ꯑꯗꯨꯕꯨ ꯑꯣꯟꯅ ꯇꯩꯅꯕꯗ ꯃꯣꯏꯒꯤ ꯂꯩꯂꯣꯡ ꯋꯥꯏꯐꯩꯗ ꯑꯣꯄꯔꯦꯁꯟ ꯆꯪꯒꯅꯦꯅ ꯆꯪꯕ ꯁꯥꯔꯒ ꯃꯣꯏꯒꯤ ꯇꯦꯔꯣꯔꯤꯁ ꯍꯥꯏꯇꯥꯔꯦꯅꯦ, ꯃꯤꯂꯤꯇꯦꯟꯁꯤꯡꯁꯦ ꯃꯣꯏꯒꯤ ꯀꯦꯝꯗ ꯑꯃꯨꯛ ꯄꯨꯔꯦ ꯍꯥꯏꯕꯁꯦ ꯑꯩꯈꯣꯏ ꯁꯦꯡꯅꯩ꯫ ꯑꯗꯨꯒ ꯍꯧꯖꯤꯛꯀꯤ ꯄꯣꯏꯟꯠꯇꯨꯗ ꯂꯥꯛꯆꯅꯤꯡꯕꯗꯤ, ꯅꯍꯥꯟꯁꯦ ꯀꯨꯀꯤꯁꯤꯡꯁꯦ ꯆꯪꯕ ꯌꯥꯈꯤꯔꯣꯏ ꯍꯥꯏꯅ ꯀꯂꯥꯇꯣꯝꯕꯤꯗ ꯂꯩꯕ ꯅꯥꯒꯥ ꯃꯌꯥꯝꯅ, ꯑꯗꯨꯒ ꯂꯩꯃꯤꯟꯅꯔꯤꯕ ꯃꯌꯥꯝꯅ, ꯑꯗꯨꯗ ꯅꯝꯗꯤꯂꯣꯡꯒꯤ ꯑꯦꯔꯤꯌꯥꯗ ꯃꯗꯨꯒꯤ ꯄ꯭ꯔꯣꯇꯦꯁ ꯆꯠꯊꯕ ꯀꯥꯟꯗꯗꯤ ꯇꯤꯌꯔ ꯒ꯭ꯌꯥꯁ ꯀꯥꯞꯇꯅ, ꯃꯤ ꯐꯨꯗꯅ, ꯆꯩꯗꯅ, ꯃꯤ ꯇꯔꯨꯛꯁꯨ ꯐꯥꯏ, ꯄꯨꯂꯤꯁ ꯁ꯭ꯇꯦꯁꯟꯗ ꯊꯝꯃꯤ꯫ ꯑꯣꯖꯥ ꯖꯤꯇꯦꯟ ꯈꯣꯏ ꯃꯌꯥꯝ ꯌꯥꯎꯗꯅ ꯑꯩꯈꯣꯏ ꯅꯦꯇꯤꯚ ꯄꯤꯄꯜ ꯀꯃꯤꯇꯤ ꯃꯌꯥꯝ ꯆꯠꯂꯨꯔꯒ ꯂꯧꯊꯣꯛꯄꯅꯦꯕ꯫ ꯁꯤ ꯌꯦꯡꯕꯤꯔꯣꯕꯀꯣ꯫ ꯑꯗꯨꯒ ꯉꯁꯥꯏꯒꯤ ꯀꯨꯀꯤꯒꯤ ꯇꯦꯔꯣꯔꯤꯁ ꯍꯥꯏꯔꯤꯕ, ꯃꯤꯂꯤꯇꯦꯟ ꯍꯥꯏꯔꯤꯕꯁꯤ ꯃꯤ ꯍꯥꯠꯄꯗ ꯌꯥꯎꯔꯤꯕ ꯒ꯭ꯔꯨꯞꯇꯣ, ꯅꯣꯡꯃꯩ ꯄꯥꯏꯕꯁꯤꯡꯁꯦ ꯃꯣꯏ ꯃꯁꯦꯟ ꯀꯥꯞꯅꯕꯗ ꯁꯣꯛꯄ ꯀꯥꯟꯗ, ꯒꯚꯔꯟꯃꯦꯟꯠꯁꯤꯅ ꯊꯑꯣꯏꯅ ꯁꯦꯀꯨꯔꯤꯇꯤ ꯄꯤꯔꯒ, ꯑꯦꯁꯀꯣꯔꯠ ꯇꯧꯔꯒ, ꯔꯤꯝꯁꯇ ꯄꯨꯔꯔꯒ ꯐꯖꯅ ꯂꯥꯌꯦꯡꯕꯤꯔꯤꯕꯅꯦꯕ꯫ ꯑꯗꯨꯒ ꯋꯥꯔ ꯖꯣꯟ ꯂꯧꯊꯣꯛꯇꯅ ꯒꯥꯔꯤ, ꯄꯨꯟꯁꯤꯗ ꯎꯗ꯭ꯔꯤꯕ ꯔꯤꯝꯁꯇ ꯒꯥꯔꯤ 100ꯀꯨꯝꯕ ꯊꯝꯂꯒ ꯑꯦꯁꯀꯣꯔꯠꯀ ꯄꯤꯗꯅ ꯉꯥꯛꯁꯦꯜꯂꯒꯀꯣ꯫ ꯑꯗꯨꯗꯁꯨ, ꯑꯗꯨ ꯀꯔꯤꯒꯤꯅꯣ? ꯃꯁꯤꯗꯤ ꯃꯤꯂꯤꯇꯦꯟꯅꯤ, ꯅꯣꯡꯃꯩ ꯄꯥꯏꯕ ꯀꯥꯡꯕꯨꯅꯤ, ꯑꯟꯂꯣꯐꯨꯜꯗ ꯑꯣꯏꯕ ꯃꯤꯅꯤ, ꯐꯥꯒꯗꯕꯅꯤ, ꯁꯤꯒꯨꯝꯕꯗ ꯍꯥꯏꯗꯅ ꯄ꯭ꯔꯖꯥꯅ ꯂꯥꯎꯕ ꯀꯥꯟꯗꯗꯤ ꯇꯤꯌꯔ ꯒ꯭ꯌꯥꯁ ꯀꯥꯞꯇꯅ ꯑꯩꯈꯣꯏꯒꯤ ꯔꯤꯝꯁꯇꯁꯨ ꯌꯥꯝ ꯃꯑꯣꯡ ꯇꯥꯗꯕꯗ ꯇꯧꯈꯤꯕ꯫ ꯑꯗꯨ ꯀꯣꯇꯨꯅ ꯇꯧꯊꯣꯔꯛꯏꯕ ꯃꯌꯥꯝꯗꯗꯤ ꯑꯗꯨꯒꯨꯝꯕ ꯑꯃꯐꯥꯎꯗ ꯑꯩꯈꯣꯏ ꯊꯦꯡꯅꯗ꯭ꯔꯦꯕ꯫ ꯉꯔꯥꯡ ꯗꯣꯂꯥꯏꯊꯥꯕꯤꯗ ꯀꯨꯀꯤ ꯃꯌꯥꯝꯅ ꯊꯣꯛꯂꯛꯑꯒ ꯃꯩꯇꯩꯁꯤꯡ ꯍꯟꯖꯤꯟꯕ ꯌꯥꯔꯣꯏ ꯀꯥꯏ, ꯔꯤꯁꯦꯇꯜꯃꯦꯟ ꯇꯧꯕ ꯌꯥꯔꯣꯏ ꯍꯥꯏꯅ ꯇꯧꯕꯗꯨꯗ ꯇꯤꯌꯔ ꯒ꯭ꯌꯥꯁ ꯀꯥꯞꯍꯧꯕ꯭ꯔꯣ? ꯀꯥꯏꯗ ꯀꯥꯞꯀꯦ? ꯑꯗꯨ ꯑꯣꯏꯔꯗꯤ ꯃꯣꯏꯒ ꯒꯚꯔꯟꯃꯦꯟꯁꯦ ꯁꯝꯅꯔꯤꯕ ꯅꯠꯇ꯭ꯔꯣ? ꯑꯗꯨ ꯒꯚꯔꯟꯃꯦꯟ ꯃꯊꯛꯇ ꯃꯣꯏꯅ ꯑꯜꯇꯤꯃꯦꯇꯝ ꯑꯃꯨꯛ ꯄꯤꯕꯅꯦ ꯍꯥꯏꯁꯤꯗꯤ ꯑꯩꯈꯣꯏꯗꯤ ꯚꯥꯞ ꯇꯥꯗꯦꯕ꯫ ꯍꯧꯖꯤꯛ ꯒꯚꯔꯟꯃꯦꯟꯅ ꯈ꯭ꯋꯥꯏꯗꯒꯤ ꯌꯦꯡꯊꯤꯕ ꯐꯥꯕ ꯃꯩꯇꯩꯒꯤ ꯁꯤꯗ ꯈꯨꯟ ꯉꯥꯛꯄ ꯈꯣꯠꯄ ꯃꯌꯥꯝꯁꯤ ꯃꯔꯝ ꯆꯥꯗꯗꯅ ꯉꯁꯥꯏꯒꯤ ꯇꯧꯔꯛꯄꯗꯒꯤ ꯊꯣꯛꯂꯛꯂꯤꯕꯅꯦꯕ꯫ ꯀꯅꯥꯁꯨ ꯊꯣꯛꯅꯤꯡꯕꯒꯤ ꯊꯣꯛꯄ ꯅꯠꯇꯦꯕ꯫ ꯒꯚꯔꯟꯃꯦꯟꯅꯁꯨ ꯉꯥꯛꯇꯔꯦ꯫ ꯑꯩꯈꯣꯏ ꯂꯝ ꯃꯈꯣꯏꯅ ꯂꯧꯁꯜꯂꯦ, ꯃꯤ ꯐꯥꯖꯤꯜꯂꯦ, ꯍꯥꯠꯆꯜꯂꯦ꯫ ꯑꯗꯨ ꯇꯧꯕꯗꯒꯤ ꯃꯩꯇꯩꯁꯨ ꯅꯥꯒꯥꯁꯨ ꯈꯨꯟꯒꯤ ꯉꯥꯛꯅꯤꯡꯉꯥꯏ ꯑꯩꯈꯣꯏꯒꯤ ꯚꯣꯂꯨꯟꯇꯤꯌꯔꯁꯦ ꯊꯣꯛꯂꯛꯄꯅꯦꯕ꯫ ꯑꯗꯨ ꯏꯝꯐꯥꯜꯗ ꯍꯧꯖꯤꯛ ꯈꯨꯠꯂꯥꯏ ꯀꯗꯥꯏꯗ ꯂꯩꯒꯦ, ꯑꯗꯨꯒꯨꯝꯕ ꯀꯗꯥꯏꯗ ꯂꯩꯒꯦ ꯍꯥꯏꯅ ꯀꯣꯏꯊꯤ ꯊꯤꯔ ꯐꯥꯀꯠꯂꯦꯕ꯫ ꯏꯝꯐꯥꯜꯗꯅ ꯌꯥꯝ ꯁ꯭ꯇ꯭ꯔꯤꯛ ꯑꯣꯏꯅ ꯆꯠꯊꯔꯦ, ꯅꯥꯒꯥꯒꯤ ꯑꯦꯔꯤꯌꯥꯗꯁꯨ ꯆꯠꯊꯔꯦ ꯀꯣ꯫ ꯑꯩꯈꯣꯏꯒꯤ ꯀꯣꯟꯁꯥꯈꯨꯜꯗ ꯃꯤ ꯈꯨꯟꯗꯨ ꯉꯥꯛꯆꯒꯦ ꯍꯥꯏꯅ ꯕꯪꯀꯔ ꯁꯦꯝꯕ ꯃꯌꯥꯝ ꯊꯨꯒꯥꯏꯕꯤꯔꯦ ꯀꯣ꯫ ꯑꯗꯨꯒ ꯂꯤꯂꯣꯡ ꯋꯥꯏꯐꯩꯗ ꯃꯤꯂꯤꯇꯦꯟꯁ ꯀꯨꯀꯤ ꯃꯌꯥꯝ ꯅꯣꯡꯃꯩ AK ꯑꯗꯨ ꯑꯗꯥ ꯄꯥꯏꯔꯒ ꯂꯩꯔꯕ, ꯅꯍꯥꯟ ꯍꯥꯠꯄꯗ ꯌꯥꯎꯕ ꯀꯥꯡꯕꯨꯕꯨꯗꯤ ꯉꯁꯤ ꯐꯥꯎꯕꯗ ꯐꯥꯗꯦ꯫ ꯐꯥꯕ ꯃꯍꯨꯠꯇ ꯑꯃꯨꯛ ꯃꯣꯏ ꯀꯦꯝꯗ ꯑꯣꯏꯅ ꯐꯖꯅ ꯂꯩꯍꯜꯂꯦ꯫ ꯑꯗꯨꯒ ꯉꯁꯥꯏ ꯀꯣꯕ꯭ꯔꯥ ꯃꯌꯥꯝꯁꯦ ꯂꯥꯛꯑꯒ ꯑꯗꯨ ꯑꯗꯥ ꯇꯧꯒꯅꯤ ꯀꯥꯏꯅ ꯊ꯭ꯔꯦꯠ ꯍꯥꯏꯕ ꯁꯥꯔꯒ ꯂꯥꯁꯇꯗꯤ ꯆꯤꯡꯆꯥꯛ ꯄꯨꯁꯟꯕ ꯑꯣꯏꯔꯝꯃꯦ ꯀꯣ꯫ ꯑꯗꯨꯒ ꯉꯁꯥꯏꯒꯤ ꯉꯔꯥꯡꯗꯒꯤ ꯌꯦꯡꯉꯣ, ꯊꯣꯡꯂꯥꯡꯗ ꯍꯧꯖꯤꯛ ꯇꯧꯅꯔꯤꯕꯗꯣ ꯑꯩꯈꯣꯏ ꯃꯌꯥꯝ ꯁꯣꯁꯤꯌꯦꯜ ꯃꯦꯗꯤꯌꯥꯗ ꯎꯔꯦꯀꯣ꯫ ꯀꯨꯀꯤꯒꯤ ꯄꯨꯊꯣꯛꯄꯁꯤꯡ ꯆꯤꯡꯆꯥꯛ ꯄꯨꯅ ꯆꯠꯄꯒꯤ ꯅꯥꯒꯥꯒꯤ ꯂꯦꯡꯃꯩ ꯏꯆꯤꯟ ꯏꯅꯥꯎ ꯅꯨꯄꯤ ꯃꯌꯥꯝꯅ ꯊꯣꯛꯂꯒ ꯍꯧꯖꯤꯛ ꯑꯩꯈꯣꯏꯒꯤ ꯃꯩꯔꯥ ꯄꯥꯏꯔꯒꯀꯣ, ꯃꯌꯥꯝ ꯑꯣꯄꯣꯖ ꯇꯧꯔꯤꯕ꯫ ꯑꯩꯈꯣꯏꯅ ꯍꯥꯏꯕꯗꯤ ꯆꯨꯝꯃꯤ, ꯒꯚꯔꯟꯃꯦꯟ ꯑꯃ ꯍꯥꯏꯁꯤ ꯂꯣꯗꯨ, ꯔꯨꯜꯁ ꯑꯣꯐ ꯂꯣꯗꯨ, ꯂꯣ ꯑꯦꯟ ꯑꯣꯔꯗꯔꯗꯨ, ꯀꯩꯅꯣ, ꯑꯦꯛꯖꯤꯀ꯭ꯌꯨꯠ ꯇꯧꯅꯤꯡꯉꯥꯏ ꯀꯣ, ꯃꯗꯨꯒꯤꯗꯃꯛꯇ ꯒꯚꯔꯟꯃꯦꯟꯗꯨ ꯂꯩꯕꯅꯤ꯫ ꯀꯥꯏꯗꯦ, ꯇꯧꯕꯤꯌꯨ꯫ ꯆꯞ ꯃꯥꯟꯅꯅ ꯇꯧꯑꯣꯕ꯫ ꯂꯣꯗꯨ ꯐꯖꯅ ꯑꯦꯄ꯭ꯂꯥꯏ ꯇꯧꯒꯦ ꯍꯥꯏꯕ ꯇꯥꯔꯗꯤ, ꯂꯣꯗꯨ ꯏꯝꯄ꯭ꯂꯤꯃꯦꯟ ꯇꯧꯒꯦ ꯍꯥꯏꯔꯗꯤ, ꯀꯨꯀꯤꯒꯤ, ꯃꯩꯇꯩꯒꯤ, ꯅꯥꯒꯥꯒꯤ ꯋꯥ ꯂꯩꯇꯦꯕ ꯀꯣ꯫ ꯐꯖꯅ ꯃꯗꯨ ꯅꯤꯡꯊꯤꯅ ꯐꯖꯅ ꯆꯂꯥꯏꯕꯤꯌꯣꯕ꯫ ꯑꯗꯨꯕꯨ ꯃꯐꯝ ꯈꯔꯗ ꯃꯣꯏꯒꯤꯗꯗꯅ ꯐ꯭ꯔꯤꯗ ꯊꯥꯗꯣꯛꯄ, ꯃꯩꯇꯩꯒ ꯅꯥꯒꯥ ꯂꯩꯐꯝꯗꯅ ꯂꯣꯗꯨ ꯇꯩꯁꯜꯂꯒ ꯃꯤ ꯐꯥꯕ, ꯄꯨꯟꯕ, ꯍꯥꯠꯄ, ꯀꯥꯞꯄ ꯇꯧꯅ ꯂꯩꯔꯗꯤ, ꯃꯗꯨꯗꯤ ꯀꯗꯥꯏꯗꯒꯤ ꯀꯩꯅꯣ ꯇꯧꯒꯗꯕꯅꯣꯕ? ꯑꯗꯨꯒ ꯌꯦꯡꯉꯣ, ꯉꯔꯥꯡ ꯃꯤ ꯔꯤꯁꯦꯇꯜꯃꯦꯟꯗꯨ ꯆꯪꯗ꯭ꯔꯤ, ꯆꯪꯒꯅꯤ ꯍꯥꯏꯕꯗ ꯇꯧꯕ ꯌꯥꯔꯣꯏ ꯍꯥꯏꯅ ꯑꯣꯄꯟꯂꯤ ꯑꯣꯄꯣꯖ ꯊꯣꯛꯈ꯭ꯔꯦ꯫ ꯁꯦꯀ꯭ꯌꯨꯔꯤꯇꯤ ꯃꯌꯥꯝ ꯑꯗꯨꯝ ꯌꯦꯡꯂꯒ ꯂꯩꯔꯦꯀꯣ꯫ ꯑꯗꯨꯃꯥꯏꯅ ꯇꯧꯔꯤ꯫ ꯑꯁꯣꯝꯗꯅ ꯑꯩꯈꯣꯏꯒꯤ ꯑꯣꯖꯥ ꯈꯦꯝꯆꯥꯟꯅ ꯁꯦꯝꯅꯗꯤ ꯀꯨꯀꯤ ꯃꯌꯥꯝ ꯏꯝꯐꯥꯜꯗ ꯂꯥꯛꯄꯗ ꯑꯩꯈꯣꯏꯅ ꯀꯔꯤꯃꯠꯇ ꯑꯊꯤꯡꯕ ꯄꯤꯔꯣꯏ, ꯑꯩꯈꯣꯏꯅ ꯉꯥꯛ ꯁꯦꯟꯒꯅꯤ, ꯔꯦꯁꯄꯣꯟꯁꯤꯕꯜ ꯂꯧꯒꯅꯤ ꯍꯥꯏꯅ ꯂꯥꯎꯊꯣꯛꯑꯦ꯫ ꯀꯨꯀꯤꯅꯗꯤ ꯍꯧꯖꯤꯛ ꯏꯝꯐꯥꯜꯗ ꯂꯥꯛꯄ ꯌꯥꯔꯤ, ꯃꯩꯇꯩꯅꯗꯤ ꯆꯪꯕ ꯌꯥꯗ꯭ꯔꯦ꯫ ꯑꯁꯤꯁꯨ ꯀꯔꯝꯕ ꯏꯇꯤꯍꯥꯁꯇ ꯀꯗꯥꯏꯗ ꯂꯣ ꯂꯩꯒꯦꯕ? ꯖꯥꯇꯤ ꯑꯃꯅꯗꯤ ꯆꯠꯄ ꯌꯥꯒꯅꯤ, ꯖꯥꯇꯤ ꯑꯃꯅꯗꯤ ꯆꯠꯄ ꯌꯥꯔꯣꯏꯅ ꯊꯤꯡꯂꯤꯕꯁꯦ꯫ ꯑꯗꯨꯅ ꯀꯣꯇꯨꯒꯤ ꯍꯥꯏꯔꯤꯕ ꯖꯣ ꯀꯨꯀꯤ ꯀꯥꯎꯟꯁꯤꯜ ꯍꯥꯏꯔꯤꯕ ꯃꯌꯥꯝꯁꯤꯗꯤ ꯁꯦꯄꯔꯦꯠ ꯑꯦꯗꯃꯤꯅꯤꯁꯇ꯭ꯔꯦꯁꯟꯁꯦ ꯐꯪꯗ꯭ꯔꯤ ꯐꯥꯎꯕ, ꯍꯧꯖꯤꯛꯀꯤ ꯁꯣꯂꯨꯁꯟꯁꯦ ꯂꯩꯇ꯭ꯔꯤ ꯐꯥꯎꯕꯗꯤ ꯃꯩꯇꯩ ꯆꯪꯕ ꯌꯥꯔꯣꯏ ꯀꯩ ꯍꯥꯏꯕꯁꯦ ꯃꯣꯏꯗꯤ ꯊꯤꯡꯗꯅ ꯂꯥꯛꯑꯦꯕ꯫ ꯑꯗꯨ ꯂꯣꯅ ꯌꯥꯕ꯭ꯔꯥ ꯍꯥꯏꯕ, ꯑꯦꯛꯅ ꯌꯥꯕ꯭ꯔꯥ? ꯌꯥꯗꯦꯕ꯫ ꯑꯗꯨ ꯌꯥꯗ꯭ꯔꯗꯤ ꯇꯛꯈꯥꯏꯒꯗꯕꯗꯨ ꯀꯅꯥꯅꯣ? ꯒꯚꯔꯟꯃꯦꯟ ꯅꯠꯇ꯭ꯔꯣ? ꯁꯤꯅꯦꯕ ꯑꯩꯈꯣꯏꯒꯤꯗ ꯌꯥꯝꯅ ꯆꯃꯝꯅꯕꯁꯦ꯫ ꯑꯗꯨꯅ ꯃꯩꯇꯩꯁꯤꯡꯗꯤ ꯍꯧꯖꯤꯛ ꯀꯥꯡꯄꯣꯛꯄꯤ ꯃꯣꯠꯄꯨꯡ ꯂꯥꯡꯕ ꯌꯥꯗ꯭ꯔꯤ, ꯑꯗꯨꯕꯨ ꯀꯨꯀꯤꯁꯤꯡꯗꯗꯤ ꯏꯁꯀꯣꯔꯠ ꯄꯤꯔꯒ ꯏꯝꯐꯥꯜꯗ ꯁꯦꯀ꯭ꯌꯨꯔꯤꯇꯤ ꯄꯤꯔꯒ ꯆꯠꯍꯜꯂꯤꯕꯁꯦ, ꯑꯗꯨꯒꯤ ꯂꯣꯗꯨ ꯀꯗꯥꯏꯗ ꯏꯒꯦ ꯍꯥꯏꯕ? ꯀꯗꯥꯏ ꯏꯒꯦ? ꯑꯁꯤ ꯑꯩꯈꯣꯏꯒꯤ ꯃꯤꯁꯤꯡꯁꯦ꯫ ꯑꯗꯨꯅ ꯉꯁꯥꯏ ꯆꯤꯐ ꯃꯤꯅꯤꯁꯇꯔꯅꯁꯨ ꯀꯨꯀꯤꯁꯤꯡꯗꯤ ꯂꯥꯛꯄ ꯌꯥꯒꯅꯤ ꯍꯥꯏꯕꯅ ꯍꯥꯏꯗꯣꯛꯈ꯭ꯔꯕꯅꯤꯅ, ꯍꯧꯖꯤꯛꯇꯤ ꯀꯣꯇꯨꯅ ꯃꯗꯨꯗ ꯐꯤꯛꯁ ꯇꯧꯕꯗꯨ ꯃꯥꯜꯂꯦ ꯍꯥꯏꯕ꯫ ꯑꯗꯨꯅ ꯀꯣꯇꯨꯒ ꯉꯁꯥꯏꯒꯤ ITL, ꯀꯨꯀꯤ ꯖꯣ ꯀꯥꯎꯟꯁꯤꯜꯒ ꯆꯤꯐ ꯃꯤꯅꯤꯁꯇꯔ ꯋꯥꯔꯤ ꯁꯥꯔꯒ ꯆꯠꯊꯔꯤꯕꯅꯤꯅ, ꯃꯣꯏꯁꯦ ꯂꯝꯕꯤ ꯑꯃꯗ ꯆꯠꯃꯤꯟꯅꯔꯤꯑꯕ꯫ ꯑꯗꯨꯅꯅꯦꯕ ꯉꯔꯥꯡ ꯅꯍꯥꯟꯁꯦ ꯍꯧꯈꯂꯦ ꯀꯤꯞꯀꯦꯟꯅ MLAꯅ ꯀꯨꯀꯤ ꯏꯟꯄꯤ ꯂꯤꯗꯔ ꯃꯌꯥꯝ ꯄꯨꯔꯒ ꯆꯤꯐ ꯃꯤꯅꯤꯁꯇꯔ ꯎꯅꯔꯦꯅ, ꯋꯥꯔꯤ ꯁꯥꯔꯦꯅ, ꯃꯣꯏꯗꯤ ꯂꯥꯛꯄ ꯌꯥꯏꯅ꯫ ꯑꯗꯨ ꯃꯣꯏ ꯂꯥꯛꯄ ꯀꯥꯟꯗ ꯁꯦꯀ꯭ꯌꯨꯔꯤꯇꯤ ꯀꯌꯥ ꯀꯥꯔꯗ ꯄꯤꯒꯦ ꯑꯩꯈꯣꯏ ꯈꯪꯉꯦ, ꯃꯌꯥꯝ ꯇꯧꯋꯦ꯫ ꯉꯔꯥꯡ ꯅꯍꯥꯟ ꯑꯦꯌꯥꯔꯄꯣꯔꯠꯇꯒꯤ ꯄꯨꯕ ꯀꯥꯟꯗ ꯍꯧꯖꯤꯛ ꯀꯂꯥꯇꯣꯝꯕꯤꯗ ꯄꯨꯔꯤꯕꯗꯣ ꯁꯦꯀ꯭ꯌꯨꯔꯤꯇꯤ ꯀꯌꯥꯅꯣ ꯈꯪꯉꯦ꯫ ꯀꯔꯤꯅꯣ? ꯑꯗꯨꯗꯤ ꯃꯩꯇꯩꯕꯨꯁꯨ ꯅꯥꯒꯥꯕꯨꯁꯨ ꯑꯦꯁꯀꯣꯔꯠ ꯄꯤꯔꯒ ꯀꯥꯡꯄꯣꯛꯄꯤ ꯆꯠꯍꯜꯂꯣꯅ꯫ What is this? ꯁꯤꯗꯅꯦꯕ꯫ ꯑꯗꯨꯅ ꯑꯩꯅ ꯍꯥꯏꯕꯗꯤ ꯀꯣꯇꯨꯒ ꯄ꯭ꯔꯦꯖꯦꯟꯠ ꯒꯚꯔꯟꯃꯦꯟꯠꯁꯤꯒ ꯆꯠꯃꯤꯟꯅꯔꯤꯕꯗꯨꯕꯨ ꯑꯃꯨꯛ ꯃꯗꯨꯗ ꯑꯜꯇꯤꯃꯦꯠ ꯄꯤꯗꯅ ꯒꯚꯔꯟꯃꯦꯟꯠꯅ ꯐꯤꯛꯁ ꯇꯧꯒꯅꯤ ꯍꯥꯏꯕꯗꯣ ꯀꯔꯝꯕ ꯂꯣꯟꯗꯥꯗ, ꯀꯔꯝꯕ ꯑꯥꯏꯗꯤꯌꯥꯗ ꯍꯥꯏꯕꯅꯣ, ꯑꯩꯈꯣꯏ ꯑꯗꯨꯗꯤ ꯚꯥꯞ ꯇꯥꯗ꯭ꯔꯦꯀꯣ꯫ ꯑꯗꯨꯅ ꯇꯧꯔꯤꯕ ꯊꯕꯛꯁꯤꯗꯤ ꯑꯩꯈꯣꯏꯗꯤ ꯄꯦꯟꯗ꯭ꯔꯦ꯫ ꯑꯗꯣ ꯍꯧꯖꯤꯛ ꯃꯣꯏꯅ 48 ꯑꯋꯥꯔꯁ ꯑꯜꯇꯤꯃꯦꯇꯝ ꯍꯥꯏꯕꯁꯦ ꯀꯨꯀꯤꯒꯤꯗꯤ ꯑꯋꯥꯠꯄ ꯑꯃ ꯂꯩꯇꯦ꯫ ꯍꯧꯖꯤꯛ ꯀꯨꯀꯤꯒꯤ ꯃꯐꯝꯗ ꯁꯦꯀ꯭ꯌꯨꯔꯤꯇꯤ ꯄꯤꯔꯒ ꯆꯤꯟꯖꯥꯛ ꯁꯄ꯭ꯂꯥꯏ ꯐꯖꯅ ꯇꯧꯔꯤ ꯀꯣ꯫ ꯀꯨꯀꯤꯅ ꯆꯠꯄ ꯌꯥꯗꯕ ꯃꯐꯝ ꯂꯩꯇꯦ꯫ ꯀꯨꯀꯤꯅ ꯑꯣꯏꯅ ꯑꯃꯨꯛ ꯊꯤꯡꯂꯤꯕꯅꯤꯀꯣ, ꯃꯩꯇꯩꯒ ꯅꯥꯒꯥ ꯑꯩꯈꯣꯏ ꯌꯦꯜꯍꯧꯃꯤꯁꯤꯡꯁꯤꯗ꯫ ꯍꯧꯖꯤꯛ ꯀꯨꯀꯤ ꯆꯠꯄ ꯌꯥꯗꯕ ꯀꯗꯥꯏꯗ ꯂꯩꯒꯦ? ꯑꯝꯇ ꯍꯥꯏꯔꯣꯅꯦ, ꯑꯦꯡꯀꯔꯅꯀꯣ, ꯑꯝꯇ ꯍꯥꯏꯕꯤꯔꯣꯕ, ꯂꯩꯇꯦꯕ꯫ ꯃꯣꯏ ꯐ꯭ꯔꯤ ꯄꯥꯁꯦꯖ ꯄꯤꯔꯤ, ꯁꯤꯗꯒꯤ ꯀꯥꯡꯄꯣꯛꯄꯤꯗꯒꯤ ꯑꯦꯌꯥꯔꯄꯣꯔꯠ ꯆꯠꯂꯤ, ꯆꯨꯔꯥꯆꯥꯟꯄꯨꯔ ꯆꯠꯂꯤ, ꯑꯦꯁꯀꯣꯔꯠ ꯄꯤꯔꯒ ꯆꯠꯂꯤ꯫ ꯎꯈ꯭ꯔꯨꯜꯗ ꯂꯤꯇꯥꯟꯗ ꯂꯩꯕꯁꯤꯡꯁꯦ ꯆꯤꯟꯖꯥꯛ ꯄꯤꯔꯤ, ꯁꯥꯏꯀꯨꯜ ꯆꯠꯂꯤ ꯀꯣ, ꯃꯌꯥꯏ ꯑꯦꯌꯥꯔꯄꯣꯔꯠꯇ ꯆꯠꯂꯤ꯫ ꯑꯗꯣ ꯃꯩꯇꯩ ꯀꯅꯥ ꯍꯧꯖꯤꯛ ꯆꯨꯔꯥꯆꯥꯟꯄꯨꯔ ꯆꯪꯕ ꯌꯥꯒꯦ? ꯀꯥꯡꯄꯣꯛꯄꯤ ꯆꯪꯕ ꯌꯥꯒꯦ? ꯏꯚꯟ ꯅꯥꯒꯥ ꯐꯥꯎꯕꯗ ꯍꯧꯖꯤꯛ ꯀꯥꯡꯄꯣꯛꯄꯤ ꯂꯥꯟꯕ ꯌꯥꯗꯦ꯫ ꯀꯥꯏꯗ ꯌꯥꯒꯦ? ꯁꯤꯅꯤ ꯑꯩꯈꯣꯏꯒꯤ ꯇꯧꯔꯤꯕ ꯄꯣꯠꯁꯦ꯫ ꯑꯗꯨꯅ ꯑꯩꯅ ꯍꯥꯏꯖꯅꯤꯡꯕꯗꯤ, ꯁ꯭ꯇꯦꯠ ꯒꯚꯔꯟꯃꯦꯟꯠꯒ ꯌꯥꯅꯔꯒ, ꯀꯣꯇꯨꯒ ꯌꯥꯅꯔꯒ, ꯄꯣꯂꯤꯁꯤ ꯑꯃꯗ, ꯃꯣꯏ ꯑꯥꯎꯠ ꯑꯣꯐ ꯀꯩꯅꯣꯗ ꯉꯥꯡꯅꯔ ꯆꯠꯃꯤꯟꯅꯔꯒ ꯀꯔꯝꯍꯥꯏꯅ ꯍꯧꯖꯤꯛ ꯑꯜꯇꯤꯃꯦꯇꯝꯗꯣ ꯑꯃꯨꯛ ꯄꯤꯔꯛꯄꯅꯣ, ꯑꯗꯨꯒ ꯒꯚꯔꯟꯃꯦꯟꯠꯅ ꯔꯦꯁꯄꯣꯟꯁꯤꯕꯜ ꯂꯧꯒꯗꯕꯅꯤ ꯍꯥꯏꯅ ꯍꯥꯏꯕꯗꯨ ꯑꯩꯈꯣꯏꯗꯤ ꯃꯗꯨ ꯒ꯭ꯌꯥꯟ ꯇꯥꯕ ꯉꯝꯗꯦꯕꯀꯣ꯫ ꯑꯗꯨꯅ ꯍꯧꯖꯤꯛ ꯒꯚꯔꯟꯃꯦꯟꯠꯁꯤ ꯂꯩꯕꯒ ꯆꯞ ꯃꯥꯟꯅꯩ, ꯂꯩꯇꯕꯒ ꯆꯞ ꯃꯥꯟꯅꯩ, ꯍꯥꯏꯕꯗꯤ ꯅꯥꯒꯥꯒ ꯃꯩꯇꯩꯒꯤꯗꯃꯛꯇ, ꯅꯥꯒꯥꯒꯤꯗꯃꯛꯇ ꯍꯧꯖꯤꯛ ꯒꯚꯔꯟꯃꯦꯟꯠ ꯂꯩꯇꯦ꯫ ꯒꯚꯔꯟꯃꯦꯟꯠꯅ ꯑꯆꯨꯝꯕ ꯂꯦꯞꯇꯦ, ꯊꯕꯛ ꯀꯔꯤꯃꯠꯇ ꯇꯧꯗꯦ꯫ ꯌꯥꯝ ꯄꯥꯔꯁꯤꯌꯦꯂꯤꯇꯤ ꯂꯩꯕ ꯃꯑꯣꯡꯗ ꯇꯧꯊꯣꯔꯛꯑꯦ꯫ ꯉꯁꯥꯏ ꯑꯩꯅ ꯍꯥꯏꯕꯗꯣ ꯑꯩ ꯄ꯭ꯔꯨꯐ ꯂꯣꯏꯅ ꯄꯤꯕ ꯉꯝꯃꯦ꯫ ꯀꯔꯤꯒꯤꯅꯣ, ꯃꯤ ꯇꯔꯨꯛꯇꯨ ꯐꯥꯔꯒ ꯊꯥ 2 ꯐꯥꯗꯧꯔ ꯐꯥꯎꯕꯗ ꯉꯁꯤ ꯀꯜꯄ꯭ꯔꯤꯠ ꯐꯥꯎꯕ, ꯁꯤꯡꯒꯜ ꯑꯃ ꯐꯥꯎꯕ ꯐꯥꯕ ꯉꯝꯗꯕꯁꯦ ꯀꯔꯝꯕ ꯒꯚꯔꯟꯃꯦꯟꯠꯅꯣꯕ? ꯁ꯭ꯋꯥꯏꯗ ꯃꯩꯇꯩ ꯈꯪꯗꯦ, ꯄꯥꯡꯒꯜ ꯈꯪꯗꯦ, ꯀꯔꯤꯒꯨꯝꯕ ꯑꯗꯨ ꯇꯧꯈ꯭ꯔꯦ, ꯒꯥꯔꯤ ꯍꯨꯔꯥꯟꯈ꯭ꯔꯦ, ꯋꯥꯔꯤꯕꯨ ꯑꯗꯨ ꯇꯧꯈ꯭ꯔꯦ ꯍꯥꯏꯕ ꯀꯥꯟꯗꯗꯤ ꯀꯣꯏꯊꯤ ꯊꯤꯔ ꯐꯥꯔꯒ ꯐꯨꯕ ꯇꯧꯕ ꯅꯠꯇ꯭ꯔꯣ? ꯇꯧꯗ꯭ꯔꯣ? ꯐꯥꯏꯅ ꯀꯔꯤꯃꯠꯇ ꯅꯠꯇꯕꯗ ꯀꯔꯤꯒꯨꯝꯕ ꯑꯃ, ꯅꯨꯄꯤ ꯑꯃꯒꯤ ꯀꯔꯤꯒꯨꯝꯕ ꯈꯔ ꯆꯌꯦꯠꯅꯕꯒꯤꯗꯃꯛꯇꯗꯤ ꯐꯠ ꯐꯠ ꯍꯦꯛꯇ ꯍꯦꯔꯣ ꯁꯥꯔꯒ ꯐꯥꯕ ꯅꯠꯇ꯭ꯔꯣꯕ? ꯃꯩꯇꯩ ꯑꯣꯏꯒꯦꯔꯥ, ꯅꯥꯒꯥ ꯑꯣꯏꯒꯦꯔꯥ, ꯃꯩꯇꯩ ꯄꯥꯡꯒꯜ ꯑꯣꯏꯒꯦꯔꯥ꯫ ꯑꯗꯣ ꯉꯁꯤ ꯅꯥꯒꯥꯒꯤ ꯃꯤ ꯇꯔꯨꯛ ꯌꯥꯝ ꯁꯥꯊꯤꯅ ꯍꯥꯠꯈꯤꯕꯁꯤ ꯊꯥ 2 ꯁꯨꯔꯕ ꯐꯥꯗꯧꯔꯕ ꯐꯥꯎꯕꯗ ꯀꯔꯤꯃꯠꯇ ꯀꯜꯄ꯭ꯔꯤꯠ ꯁꯤꯡꯒꯜ ꯑꯃ ꯐꯥꯎꯕꯗ ꯂꯩꯂꯣꯡ ꯋꯥꯏꯐꯩꯒꯤ ꯃꯤ ꯑꯃ ꯐꯥꯕ ꯉꯝꯗꯕꯁꯤꯕꯨ ꯑꯩꯈꯣꯏꯅ ꯒꯚꯔꯟꯃꯦꯟꯗꯨ ꯄꯥꯔꯁꯤꯌꯦꯂꯤꯇꯤ ꯂꯩ ꯂꯩꯇꯦꯅ ꯍꯥꯏꯒꯗꯕꯅꯣꯕ? ꯍꯥ? ꯑꯗꯨ ꯀꯣꯇꯨꯅ ꯇꯧꯅꯤꯡꯕ ꯇꯧꯕ, ꯀꯣꯇꯨꯅ ꯇꯧꯅꯤꯡꯕ ꯇꯧꯅꯤꯡꯕ, ꯉꯥꯡꯅꯤꯡꯕ ꯉꯥꯡꯕ, ꯊ꯭ꯔꯦꯇꯟꯅ ꯇꯧꯅꯤꯡꯕ ꯇꯧꯕꯗ ꯀꯣꯇꯨ ꯍꯥꯏꯕꯁꯤ ꯀꯔꯤꯒꯤ ꯐꯥꯗ ꯊꯤꯡꯗꯕꯅꯣꯕ? ꯀꯣꯇꯨꯁꯤꯗ ꯉꯁꯥꯏ ꯇ꯭ꯔꯥꯏꯕꯦꯜ ꯌꯨꯅꯤꯇꯤ ꯍꯥꯏꯁꯤ ꯀꯔꯝꯕ ꯃꯃꯤꯡ ꯋꯥꯏꯔꯒ ꯇꯧꯕꯅꯣꯕ? ꯁꯤ ꯍꯨꯔꯥꯟꯕ ꯃꯃꯤꯡꯅꯦꯕ꯫ ꯁꯤꯗ ꯅꯥꯒꯥ ꯌꯥꯎꯗꯦ, ꯑꯩꯈꯣꯏ ꯈꯪꯗꯦꯕ꯫ ꯅꯥꯒꯥ ꯀꯅꯥꯃ ꯕꯣꯗꯤ ꯑꯃ ꯌꯥꯎꯗꯦꯕ꯫ ꯃꯈꯣꯏ ꯈꯛꯇꯅ ꯇ꯭ꯔꯥꯏꯕꯦꯜ ꯇꯧꯕ ꯊꯧꯔꯒ ꯃꯣꯏꯗꯤ ꯑꯃꯔꯣꯝꯗ ꯇ꯭ꯔꯥꯏꯕꯦꯜ ꯆꯤꯡꯕ ꯌꯥꯗꯦ꯫ ꯑꯦꯅꯤ ꯀꯨꯀꯤ ꯇ꯭ꯔꯥꯏꯕ ꯍꯥꯏꯁꯦ ꯁꯨꯝ ꯄꯣꯂꯤꯇꯤꯀꯦꯜꯂꯤ ꯀꯣꯟꯅ ST list 2003ꯗ ꯍꯥꯞꯆꯤꯟꯕꯅꯤ ꯀꯣ꯫ ꯑꯗꯣ ꯔꯤꯐ꯭ꯌꯨꯖꯤꯅꯤ, ꯔꯤꯐ꯭ꯌꯨꯖꯤꯅꯤ, ꯏꯂꯤꯒꯦꯜ ꯏꯃꯥꯏꯒ꯭ꯔꯦꯟ ꯇꯥꯊꯣꯛꯁꯦꯅ ꯂꯩꯔꯤꯉꯩꯗ ꯃꯣꯏꯅ ꯇ꯭ꯔꯥꯏꯕꯦꯜ ꯌꯨꯅꯤꯇꯤꯒ ꯍꯥꯏꯖꯜꯂꯦ꯫ ꯁꯤꯁꯨ ꯌꯦꯡꯁꯤ, ꯁꯤꯁꯨ ꯌꯦꯡꯁꯤ ꯍꯥꯏꯕ꯫ ꯑꯗ ꯒꯚꯔꯟꯃꯦꯟꯅ ꯁꯤ ꯈꯪꯒꯗꯕꯅꯦꯕ꯫ ꯑꯗꯨꯅ ꯉꯁꯥꯏꯒꯤ ꯃꯤ ꯇꯔꯨꯛ ꯁꯤꯈꯤꯕꯗꯣ ꯉꯁꯤ ꯐꯥꯎꯕꯗ ꯀꯜꯄ꯭ꯔꯤꯠ ꯑꯃ ꯐꯥꯎꯕ ꯐꯥꯗꯦ ꯀꯣ, ꯂꯩꯂꯣꯡ ꯋꯥꯏꯐꯩ ꯐꯥꯗꯦ꯫ ꯉꯔꯥꯡ ꯅꯍꯥꯟ ꯅꯥꯒꯥꯁꯤꯡꯅ ꯅꯝꯗꯤꯂꯣꯡꯗ ꯀꯂꯥꯇꯣꯝꯕꯤꯗ ꯊꯣꯛꯂꯒ ꯄ꯭ꯔꯣꯇꯦꯁ ꯇꯧꯕ ꯀꯥꯟꯗ ꯇꯤꯌꯔ ꯒ꯭ꯌꯥꯁ ꯀꯥꯞꯄꯦ, ꯃꯤ ꯇꯔꯨꯛ ꯁꯣꯛꯑꯦ꯫ ꯖꯤꯇꯦꯟ, ꯃꯤ ꯇꯔꯨꯛ ꯅꯠꯇ꯭ꯔꯣ? ꯃꯥꯅꯤ꯫ ꯄꯨꯂꯤꯁꯅ ꯐꯥꯏ ꯅꯣꯡꯉꯥꯜꯂꯀꯥꯟꯗ꯫ ꯑꯗꯨꯒ ꯁꯤꯗ ꯃꯣꯛꯇ ꯄꯨꯔꯛꯄ ꯀꯥꯟꯗ ꯑꯉꯥꯡꯁꯤꯡ ꯈꯔ ꯁꯥꯎꯔ ꯈꯣꯠꯇ ꯂꯥꯝꯕꯗꯣ ꯇꯤꯌꯔ ꯒ꯭ꯌꯥꯁ ꯀꯥꯞꯄꯦ, ꯃꯤ ꯁꯣꯛꯑꯦ, ꯃꯤ ꯑꯅꯤ ꯄꯨꯂꯤꯁꯇ ꯐꯥꯏ, ꯑꯩꯈꯣꯏ ꯆꯠꯂꯦ ꯅꯠꯇ꯭ꯔꯥ? ꯄꯣꯔꯣꯝꯄꯥꯠꯇ ꯑꯩꯈꯣꯏ ꯆꯠꯂ ꯂꯧꯊꯣꯛꯑꯦ꯫ ꯇꯧꯔꯤꯁꯦ ꯌꯦꯡꯕꯤꯌꯣꯕ꯫ ꯑꯗꯣ ꯉꯔꯥꯡ ꯇꯣꯂꯥꯏꯊꯥꯕꯤꯗ ꯃꯩꯇꯩ ꯔꯤꯁꯦꯇꯜꯃꯦꯟ ꯇꯧꯕ ꯌꯥꯔꯣꯏ ꯍꯥꯏꯅ ꯃꯌꯥꯝ ꯇꯧꯕꯗꯗꯤ ꯀꯅꯥꯁꯨ ꯇꯤꯌꯔ ꯒ꯭ꯌꯥꯁꯁꯨ ꯀꯥꯞꯇꯦ, ꯆꯠꯍꯜꯂꯦꯕ꯫ ꯑꯗꯨ ꯑꯣꯏꯔꯗꯤ ꯀꯔꯤꯅꯣ ꯇꯧꯔꯤꯕꯁꯦ? ꯑꯗꯨ ꯑꯣꯏꯔꯗꯤ ꯀꯔꯤꯅꯣꯕꯅꯤꯗ ꯁꯤ ꯀꯔꯤꯅꯣꯕ? ꯑꯩꯈꯣꯏ ꯚꯥꯞ ꯇꯥꯗꯦꯕꯀꯣ꯫ ꯑꯗꯨꯅ ꯉꯁꯤ ꯀꯣꯇꯨꯅ ꯑꯜꯇꯤꯃꯦꯇꯝ ꯍꯥꯏꯕꯁꯤꯗꯤ ꯑꯩꯗꯤ ꯒꯚꯔꯟꯃꯦꯟꯒ ꯃꯣꯏ ꯑꯟꯗꯔꯁ꯭ꯇꯦꯟꯗꯤꯡ ꯂꯩꯅꯕ꯭ꯔꯥ ꯍꯥꯏꯕꯒꯤ ꯑꯩꯈꯣꯏꯗꯤ ꯆꯤꯡꯅꯗꯕ ꯉꯝꯗꯦ, ꯑꯦꯡꯀꯔ ꯀꯣ꯫ ꯑꯩꯈꯣꯏꯗꯤ ꯆꯤꯡꯅꯗꯕ ꯉꯝꯗꯦ꯫ ꯃꯔꯝꯗꯤ ꯀꯨꯀꯤꯅ ꯇꯧꯅꯤꯡꯕ ꯇꯧꯕ, ꯉꯥꯡꯅꯤꯡꯕ ꯉꯥꯡꯕ ꯀꯥꯟꯗ ꯀꯔꯤꯃꯠꯇ ꯉꯁꯤ ꯐꯥꯎꯕꯗ ꯐꯥꯔꯦ, ꯄꯨꯜꯂꯦ, FIR ꯄꯥꯜꯂꯦ ꯍꯥꯏꯕꯒꯤ ꯀꯨꯀꯤ ꯑꯃ ꯐꯥꯈ꯭ꯔꯦ ꯍꯥꯏꯕ ꯂꯩꯇꯦ, ꯎꯗꯦ꯫ ꯑꯗꯨꯕꯨ ꯑꯩꯈꯣꯏꯅ TVꯗ ꯀꯩꯅꯣ ꯈꯔ ꯉꯥꯡꯉꯦ, ꯈꯤꯇꯪ ꯍꯦꯟꯖꯜꯂꯦ, ꯑꯗꯨ ꯇꯧꯋꯦ ꯍꯥꯏꯕ ꯐꯥꯎꯕꯗ FIR ꯀꯣꯏꯊꯥ ꯊꯥꯗꯅ ꯀꯣ, ꯁꯤꯗ ꯍꯧꯖꯤꯛ ꯃꯩꯇꯩ ꯄꯨꯡꯐꯥꯗ ꯐꯥꯗꯅ ꯑꯃ ꯇꯧꯗꯅ ꯏꯔꯥꯡ ꯃꯌꯥꯝ ꯂꯩꯔꯤ꯫ ꯉꯁꯤ ꯐꯥꯎꯕꯗ ꯃꯣꯏꯒꯤ ꯑꯣꯄꯟꯂꯤ ꯑꯣꯏꯅ ꯀꯨꯀꯤ ꯃꯤꯂꯤꯇꯦꯟꯁꯤꯡꯅ ꯅꯣꯡꯃꯩ ꯑꯣꯄꯟꯂꯤ ꯍꯧꯖꯤꯛꯀꯤ ꯆꯨꯔꯥꯆꯥꯟꯄꯨꯔꯗ AK-47 ꯑꯣꯟꯂꯥꯏꯟꯗ ꯐꯪꯉꯦ ꯍꯥꯏꯗꯅ ꯊꯥꯒꯠꯂꯤ꯫ ꯄꯩꯁꯥ ꯊꯤꯔꯣ, ꯑꯩꯈꯣꯏ ꯄꯤꯒꯦ ꯍꯥꯏꯅ ꯑꯗꯨꯕꯨ ꯇꯧꯔꯤ ꯀꯣ꯫ ꯑꯗꯨ ꯃꯣꯏ ꯃꯤ ꯍꯥꯠꯄꯒꯤ ꯆꯥꯕꯒꯤ ꯐꯥꯎꯕꯗ ꯍꯧꯖꯤꯛ ꯁꯣꯁꯦꯜ ꯃꯦꯗꯤꯌꯥꯗ ꯑꯗꯨꯝ ꯊꯥꯒꯠꯂꯤ ꯀꯣ꯫ ꯃꯌꯥꯝ ꯇꯧꯅꯤꯡꯕ ꯇꯧꯋꯤ꯫ ꯃꯣꯏ ꯅꯣꯡꯃꯩ AK ꯄꯥꯏꯔꯒ ꯒꯣꯚꯔꯟꯃꯦꯟꯠꯒꯤ ꯃꯋꯥ ꯂꯧꯗꯦ, ꯁꯛꯊꯨ ꯍꯥꯏꯅ ꯍꯥꯏꯕ ꯐꯥꯎꯕꯗ ꯍꯧꯖꯤꯛ ꯁꯣꯁꯦꯜ ꯃꯦꯗꯤꯌꯥꯗ ꯑꯩ ꯂꯣꯏ ꯄꯨꯊꯣꯛꯀꯦ꯫ NIA ꯃꯋꯥ ꯂꯧꯗꯦ, ꯁꯛꯊꯨ ꯍꯥꯏꯅ ꯅꯣꯡꯃꯩ ꯂꯣꯛ ꯇꯧꯔꯒ ꯀꯨꯀꯤꯅ ꯉꯥꯡꯉꯤ꯫ ꯉꯁꯤ ꯐꯥꯎꯕꯗ ꯀꯅꯥꯁꯨ ꯐꯥꯗꯦꯕ꯫ ꯑꯗꯨꯗꯤ ꯒꯣꯚꯔꯟꯃꯦꯟꯠꯒ ꯃꯈꯣꯏ ꯌꯥꯅꯕ ꯅꯠꯇ꯭ꯔꯣ? ꯑꯗꯨ ꯁꯣꯝꯗꯗꯅꯤ ꯕꯐꯔ ꯖꯣꯟ ꯀꯥꯏꯅ ꯊꯝꯂꯒ ꯃꯩꯇꯩꯅ ꯀꯔꯤꯒꯨꯝꯕ ꯑꯃ ꯏꯈꯠꯄ ꯀꯥꯟꯗꯗꯤ ꯀꯣꯏꯇꯥꯟ ꯇꯥꯔꯦ, ꯀꯣꯏꯊꯤ ꯊꯤꯌꯦꯕ꯫ ꯇꯧꯗ꯭ꯔꯣ? ꯇꯧꯗ꯭ꯔꯣ, ꯑꯪꯀꯜ? ꯁꯤꯅꯤ꯫ ꯑꯗꯨꯅ ꯍꯧꯖꯤꯛ ꯒꯣꯚꯔꯟꯃꯦꯟꯠꯁꯦ ꯂꯩꯇꯕꯒ ꯆꯞ ꯃꯥꯟꯅꯩ ꯑꯩꯈꯣꯏꯒꯤꯗꯤ꯫ ꯑꯗꯨꯅ ꯒꯣꯚꯔꯟꯃꯦꯟꯠ ꯂꯩꯇꯕꯅꯤꯅ ꯀꯔꯤ ꯇꯧꯒꯅꯤ? ꯑꯗꯨꯒ ꯃꯣꯏꯒꯤ ꯒꯣꯚꯔꯟꯃꯦꯟꯠꯅꯦ ꯍꯥꯏꯒꯗ꯭ꯔꯥ ꯑꯩꯈꯣꯏ ꯈꯪꯗꯦꯀꯣ꯫ ꯑꯗꯨ ꯃꯣꯏ ꯄꯨꯟꯕ ꯑꯣꯏꯔꯗꯤ ꯇꯧꯅꯤꯡꯕ ꯇꯧꯔꯝꯁꯅꯨ꯫ ꯑꯗꯨꯕꯨ ꯀꯨꯏꯅ ꯆꯠꯀꯗꯕ, ꯀꯌꯥ ꯀꯨꯏꯅ ꯆꯠꯀꯗꯕꯅꯣ ꯍꯥꯏꯕꯗꯨ ꯂꯥꯛꯀꯅꯤ꯫ ꯍꯣꯏ, ꯒꯣꯚꯔꯟꯃꯦꯟꯠꯅ ꯍꯧꯖꯤꯛ ꯀꯨꯀꯤꯅ ꯇꯧꯔꯤꯁꯦ ꯊꯤꯡꯕ ꯉꯝꯗꯦ ꯍꯥꯏꯔꯗꯤ ꯀꯗꯥꯏꯗꯒꯤꯅꯣ? ꯁꯦꯀ꯭ꯌꯨꯔꯤꯇꯤ ꯐꯣꯔꯁꯦꯁꯁꯦ, ꯁꯦꯟꯇꯔꯒꯤ ꯄꯦꯔꯥꯃꯤꯂꯤꯇꯔꯤꯁꯦ ꯃꯣꯏꯗ ꯐꯨꯜ ꯐꯦꯚꯔ ꯇꯧꯋꯦꯕ, ꯁꯄꯣꯔꯠ ꯇꯧ꯫ ꯑꯩꯈꯣꯏꯅ ꯍꯥꯏꯕꯗꯤ ꯀꯨꯀꯤ ꯁꯄꯣꯔꯠ ꯇꯧꯔꯤꯕ ꯁꯦꯀ꯭ꯌꯨꯔꯤꯇꯤ ꯃꯌꯥꯝꯗꯣ ꯑꯃꯨꯛꯇꯪ ꯂꯧꯊꯣꯛꯄꯤꯌꯣꯕ, ꯑꯃꯨꯛꯇꯪ ꯁꯥꯏꯠ ꯇꯧꯕꯤꯔꯣꯕ꯫ ꯉꯝꯕ꯭ꯔꯥ ꯉꯝꯗꯕ꯭ꯔꯥ? ꯍꯧꯖꯤꯛꯁꯨ ꯀꯨꯀꯤꯅ ꯏꯝꯐꯥꯜ ꯀꯨꯝꯕ ꯉꯝꯃꯦ ꯍꯥꯏꯕꯁꯦ, ꯃꯤ 1000 ꯑꯣꯏꯒꯦꯔꯥ, 10 ꯑꯣꯏꯒꯦꯔꯥ, ꯂꯥꯈ ꯑꯣꯏꯒꯦꯔꯥ, ꯑꯝꯇ ꯁꯦꯀ꯭ꯌꯨꯔꯤꯇꯤ ꯄꯨꯗꯨꯅ ꯑꯝꯇ ꯀꯨꯝꯃꯣꯕ꯫ ꯉꯝꯕ꯭ꯔꯥ ꯉꯝꯕ꯭ꯔꯥ, ꯌꯥꯗꯕ꯭ꯔꯥ ꯌꯥꯗꯕ꯭ꯔꯥ ꯑꯝꯇ ꯌꯦꯡꯁꯦꯕꯀꯣ꯫ ꯅꯠꯇꯦ, ꯁꯦꯡꯕ ꯂꯥꯟꯕ꯭ꯔꯥ ꯂꯥꯟꯗꯕ꯭ꯔꯥ ꯑꯝꯇ ꯌꯦꯡꯁꯦ, ꯑꯗꯨ ꯑꯝꯇ ꯌꯦꯡꯅꯤꯡꯈ꯭ꯔꯦꯕ꯫ ꯑꯦꯁꯀꯣꯔꯠꯅ ꯄꯤꯔꯒ ꯁꯤ ꯒꯣꯚꯔꯟꯃꯦꯟꯠꯅ ꯉꯥꯛ ꯁꯦꯟꯅꯔꯒ ꯆꯠꯄꯗꯨꯕꯨ꯫ ꯑꯗꯨ ꯑꯣꯏꯔꯗꯤ ꯅꯥꯒꯥꯗꯁꯨ ꯑꯗꯨ ꯇꯧꯔꯣꯅ꯫ ꯍꯧꯖꯤꯛ ꯅꯥꯒꯥꯁꯤꯡ ꯀꯥꯡꯄꯣꯛꯄꯤ ꯆꯠꯍꯜꯂꯣꯅꯦ꯫ ꯎꯈ꯭ꯔꯨꯜ ꯀꯣꯏꯔꯒ ꯆꯠꯂꯤꯕꯅꯤ꯫ ꯑꯗꯨ ꯈꯦꯠꯅꯕꯗꯣ ꯀꯣ꯫ ꯑꯗꯨꯗꯤ ꯀꯥꯡꯄꯣꯛꯄꯤꯒꯤ ꯃꯤꯁꯨ, ꯆꯨꯔꯥꯆꯥꯟꯄꯨꯔ ꯃꯤꯁꯨ ꯑꯇꯤꯌꯥꯗꯒꯤ ꯄꯥꯏꯍꯟꯒꯦꯔꯥ, ꯄꯥꯏꯍꯜꯂꯣꯅꯦ꯫ ꯑꯦꯁꯀꯣꯔꯠ ꯄꯤꯔꯒ ꯃꯣꯏꯅ ꯁꯤꯒꯤ ꯍꯥꯏꯋꯦꯗ ꯂꯝꯕꯤꯗ ꯏꯝꯐꯥꯜꯗꯒ ꯆꯠꯍꯜꯂꯤꯑꯕ꯫ ꯄꯤꯛ ꯑꯞ ꯇꯧꯔꯤ, ꯗ꯭ꯔꯣꯞ ꯇꯧꯔꯤ꯫ ꯑꯉꯛꯄꯅꯤꯀꯣ꯫ ꯑꯗꯨ ꯑꯣꯏꯔꯗꯤ ꯒꯣꯚꯔꯟꯃꯦꯟꯠꯗꯨ ꯑꯩꯈꯣꯏꯅ ꯂꯩꯌꯦ ꯍꯥꯏꯅ ꯍꯥꯏꯒꯗ꯭ꯔꯣꯕ? ꯑꯦꯁ ꯑꯦ ꯅꯥꯒꯥ ꯑꯃ ꯑꯣꯏꯅꯀꯣ, ꯃꯩꯇꯩ ꯑꯃ ꯑꯣꯏꯅ ꯑꯗꯨ ꯍꯥꯏꯗ꯭ꯔꯕ? ꯑꯗꯨꯅ ꯁꯤꯗꯤ ꯄꯥꯔꯇꯤꯁꯟ ꯑꯣꯏꯕ, ꯈꯥꯏꯕ, ꯄꯥꯔꯁꯤꯌꯦꯂꯤꯇꯤ ꯂꯩꯕ, ꯑꯗꯨꯒꯤ ꯄꯣꯠꯇ ꯇꯥꯔꯕꯅꯤꯅ ꯑꯩꯈꯣꯏꯗꯤ ꯋꯥ ꯉꯥꯡꯕꯗꯤ ꯌꯥꯗ꯭ꯔꯦꯕꯀꯣ꯫ ꯉꯥꯡꯅꯤꯡꯗ꯭ꯔꯦꯕ꯫ ꯉꯥꯡꯕ ꯌꯥꯗ꯭ꯔꯦ ꯃꯤꯟꯁ ꯉꯥꯡꯅꯤꯡꯗ꯭ꯔꯦꯕ꯫ ꯑꯗꯨꯅ ꯌꯦꯡꯁꯤ, ꯍꯧꯖꯤꯛꯀꯤ ꯁ꯭ꯇꯦꯠꯀꯤ ꯒꯣꯚꯔꯟꯃꯦꯟꯠꯅ ꯃꯁꯤꯒꯨꯝꯕ ꯂꯩꯔꯤꯕ, ꯇꯧꯔꯤꯕꯁꯦ ꯀꯌꯥ ꯀꯨꯏꯅ ꯆꯠꯊꯕ ꯉꯝꯒꯗ꯭ꯔꯥ? ꯑꯩꯈꯣꯏ ꯌꯦꯡꯗꯨꯅ ꯂꯩꯔꯤ꯫ ꯑꯩꯈꯣꯏ ꯌꯦꯡꯗꯨꯅ ꯂꯩ꯫ ꯄꯕ꯭ꯂꯤꯛ ꯇꯨꯃꯤꯟꯅ ꯂꯩꯕ ꯅꯠꯇꯦ꯫ ꯑꯗꯣ ꯃꯣꯏꯗꯤ ꯍꯧꯖꯤꯛꯇꯤ ꯂꯩꯔꯤꯕ ꯏꯂꯦꯛꯇꯦꯠ ꯃꯌꯥꯝꯅꯁꯨ, ꯒꯚꯔꯟꯃꯦꯟꯠꯅꯁꯨ ꯏꯁꯨꯗꯨ ꯍꯥꯟꯅ ꯐꯣꯀꯁ ꯇꯧꯒꯦ ꯍꯥꯏꯗ꯭ꯔꯒ, ꯃꯣꯏ ꯏꯂꯦꯛꯁꯟꯁꯤꯒꯤꯗꯃꯛꯇ ꯏꯁꯨꯁꯤꯗ ꯇꯨꯃꯤꯟꯅ ꯂꯩꯔꯒ ꯁꯦꯟꯇꯔꯅ ꯍꯥꯏꯕ ꯏꯟꯕꯒꯤ ꯃꯑꯣꯡꯗ ꯇꯧꯔꯒ ꯀꯣ, ꯏꯂꯦꯛꯁꯟꯗ ꯑꯃꯨꯛ ꯆꯠꯊꯒꯦꯅ ꯇꯧꯔꯦꯕ꯫ ꯐꯔꯦ, ꯑꯁꯤꯒꯤ ꯏꯔꯥꯡꯁꯦ ꯂꯣꯏꯁꯤꯟꯗꯗꯅ ꯃꯊꯪꯗ ꯑꯃꯨꯛ ꯂꯥꯛꯑꯣꯕ꯫ ꯑꯩꯅ ꯍꯥꯏꯕ ꯃꯅꯤꯄꯨꯔꯗ ꯁꯥꯟꯇꯤ ꯂꯩꯒꯅꯤ ꯀꯩꯁꯨ ꯊꯥꯖꯒꯅꯣꯕꯀꯣ꯫ ꯃꯗꯨ ꯍꯥꯟꯅ ꯚꯥꯞ ꯇꯥꯍꯟꯅꯤꯡꯉꯤ꯫ ꯌꯦꯁ, ꯌꯥꯝ ꯅꯨꯡꯉꯥꯏꯖꯩ꯫ ꯍꯧꯖꯤꯛ ꯂꯩꯔꯤꯕ ꯐꯤꯕꯝꯁꯤꯗ ꯂꯩꯔꯤꯕ ꯂꯩꯉꯥꯛꯁꯤ ꯅꯥꯀꯟ ꯅꯥꯝꯃꯈꯛꯀꯤ ꯑꯣꯏꯔꯕ꯭ꯔꯥ ꯍꯥꯏꯕ ꯋꯥꯍꯪꯗꯨꯅꯤ꯫ ꯅꯦꯁꯅꯦꯜ ꯍꯥꯏꯋꯦꯁꯤꯡ ꯊꯤꯡꯕꯒꯤ ꯃꯇꯥꯡꯗꯅꯤ ꯉꯁꯤꯒꯤ ꯃꯔꯨꯑꯣꯏꯅ꯫ ꯃꯁꯤꯗ ꯊꯤꯡꯂꯛꯄ ꯃꯇꯝꯁꯤꯗ, ꯊꯤꯡꯕ ꯃꯇꯝꯗ ꯑꯦꯅꯤ ꯐꯨꯔꯨꯞ ꯑꯃ ꯊꯤꯡꯂꯒꯁꯨ ꯃꯁꯤ ꯂꯩꯔꯤꯕ ꯃꯅꯤꯄꯨꯔꯗ ꯈꯨꯟꯗꯥꯃꯤꯟꯅꯔꯤꯕ ꯈꯨꯗꯤꯡꯃꯛꯅ ꯋꯥꯃꯤꯟꯅꯩ꯫ ꯇꯧꯕꯇꯕꯨ ꯂꯩꯔꯤꯕ ꯐꯤꯕꯝꯁꯤꯗ ꯃꯔꯨꯑꯣꯏꯅ ꯀꯨꯀꯤꯁꯤꯡꯅ ꯍꯥꯏꯔꯛꯏꯕ, ꯑꯩꯈꯣꯏꯒꯤ ꯅꯥꯒꯥꯁꯤꯡꯅ ꯊꯤꯡꯂꯤꯕꯁꯤꯗꯤ ꯃꯔꯨꯑꯣꯏꯅ ꯅꯥꯒꯥꯒꯤ ꯃꯤꯆꯝ ꯇꯔꯨꯛꯇꯨꯒꯤ ꯖꯁꯇꯤꯁ ꯐꯪꯍꯟꯅꯕꯒꯤꯗꯃꯛꯇ ꯑꯩꯈꯣꯏ ꯀꯅꯥ ꯀꯅꯥ ꯐꯥꯒꯗꯒꯦ ꯍꯥꯏꯕꯁꯨ ꯃꯁꯥꯅ ꯑꯣꯄꯟ ꯑꯣꯏꯅ ꯊꯣꯛꯆꯔꯒ ꯂꯩꯔꯕ ꯑꯩꯈꯣꯏꯒꯤ ꯐꯣꯔꯝꯁꯤꯡꯗꯨꯅ, ꯂꯨꯞꯁꯤꯡꯗꯨꯅ ꯃꯁꯥꯅ ꯍꯥꯏꯖꯔꯦ, ꯃꯈꯣꯏꯅ ꯑꯦꯗꯃꯤꯠ ꯇꯧꯖꯔꯕ ꯋꯥꯐꯝꯗꯨꯗ ꯍꯧꯖꯤꯛ ꯐꯥꯎꯕ ꯃꯅꯤꯄꯨꯔ ꯂꯩꯉꯥꯛꯅ, ꯁꯦꯟꯇ꯭ꯔꯦꯜ ꯂꯩꯉꯥꯛꯅ ꯃꯈꯣꯏꯒꯤ ꯃꯤꯑꯣꯏ ꯑꯃꯠꯇ ꯐꯥꯗꯅ ꯂꯩꯕ, ꯑꯗꯨꯒ ꯐ꯭ꯔꯤ ꯃꯨꯚꯃꯦꯟꯠ ꯌꯥꯍꯟꯗꯕ ꯐꯤꯕꯝꯁꯤꯗ ꯑꯋꯥꯕ ꯑꯗꯨꯝ ꯌꯦꯡꯉꯒ ꯂꯩꯔꯤ ꯐꯤꯕꯝꯁꯤꯗ ꯑꯩꯈꯣꯏ ꯀꯔꯤ ꯑꯁꯥ ꯇꯧꯅꯤꯡꯉꯥꯏ ꯂꯩꯔꯤ ꯂꯩꯉꯥꯛ? ꯑꯩ ꯑꯗꯨꯝ ꯄꯣꯏꯟ ꯂꯥꯛꯆꯒꯦ꯫ ꯑꯗꯣ ꯑꯣꯖꯥ, ꯉꯁꯥꯏ ꯖꯂꯥꯟꯅ ꯑꯩꯈꯣꯏꯒꯤ ꯗ꯭ꯔꯥꯏꯚꯔꯒꯤ ꯃꯇꯥꯡꯗꯣ, ꯁꯤꯒꯤ ꯇꯣꯄꯤꯛꯄꯨꯗꯤ ꯄꯥꯟꯊꯣꯛ ꯈꯤꯇꯪ ꯍꯥꯏꯗꯣꯛꯈ꯭ꯔꯕꯅꯤꯅ ꯑꯩꯅꯁꯨ ꯑꯗꯨꯝ ꯈꯔ ꯍꯥꯏꯒꯦꯕꯀꯣ꯫ ꯅꯠꯇ꯭ꯔꯗꯤ ꯑꯩꯈꯣꯏꯁꯤ ꯒꯦꯞ ꯑꯃ ꯂꯩꯒꯅꯤ꯫ ꯑꯩꯗꯤ ꯑꯗꯨꯒꯨꯝꯕ ꯀꯩꯅꯣꯗꯨꯗꯤ ꯁꯤꯒꯨꯝꯕ ꯄ꯭ꯂꯦꯠꯐꯣꯝꯗꯗꯤ ꯄꯨꯊꯣꯛꯅꯤꯡꯗꯦ꯫ ꯑꯩꯈꯣꯏ ꯍꯥꯏꯁꯨ ꯍꯥꯏꯗꯦ, ꯀ꯭ꯂꯦꯔꯤꯐꯤꯀꯦꯁꯟꯁꯨ ꯄꯤꯗꯦ ꯑꯗꯨꯗ ꯍꯥꯏꯕꯗꯒꯤ꯫ ꯃꯔꯝꯗꯤ ꯑꯩ ꯃꯁꯥ ꯌꯥꯎꯕꯅꯦ, ꯑꯗꯨꯗ ꯆꯠꯄꯅꯦ꯫ ꯁꯣꯏꯍꯟꯕꯗꯨ ꯗ꯭ꯔꯥꯏꯚꯔꯗꯨꯅ ꯁꯣꯏꯍꯟꯕꯅꯤ꯫ ꯑꯗꯨꯅ ꯗ꯭ꯔꯥꯏꯚꯔꯗꯨ ꯑꯗꯨꯝ ꯐꯥꯒꯠꯂꯛꯀꯅꯤ꯫ ꯑꯩꯈꯣꯏꯅ ꯍꯌꯦꯡ ꯃꯥꯅ ꯑꯩꯅ ꯁꯣꯏꯕꯅꯤ ꯍꯥꯏꯕꯁꯨ ꯂꯥꯛꯀꯅꯤ꯫ ꯃꯥꯅ ꯑꯁꯥꯝꯗ ꯑꯣꯏꯒꯦꯔꯥ, ꯅꯥꯒꯥꯂꯦꯟꯗ ꯑꯣꯏꯒꯦꯔꯥ, ꯂꯨꯕ ꯅꯠꯇꯦ꯫ ꯒꯥꯔꯤꯒꯤ ꯀꯔꯤ ꯀꯔꯤ ꯅꯝꯕꯔ ꯑꯩꯈꯣꯏ ꯂꯣꯏꯅ ꯂꯩꯔꯦ꯫ ꯑꯗꯨꯅ ꯑꯩꯗꯤ ꯃꯗꯨꯒꯨꯝꯕꯗꯨꯗꯤ ꯑꯃ ꯆꯨꯝꯅ ꯑꯗꯨꯝ ꯂꯥꯛꯆꯒꯅꯤ꯫ ꯑꯍꯤꯡꯗꯨꯗ ꯃꯕꯥꯅꯤ ꯆꯠꯃꯤꯟꯅꯔꯒ ꯑꯃꯁꯤꯅ ꯑꯗꯨꯗ ꯃꯥꯂꯣꯝꯗ ꯂꯩꯊꯣꯛꯈ꯭ꯔꯦ꯫ ꯆꯨꯔꯥꯆꯥꯟꯄꯨꯔ ꯆꯪꯒꯅꯤ ꯍꯥꯏꯕꯒꯤ ꯀꯤꯕꯒꯤ ꯃꯥꯁꯦ ꯂꯣꯠꯈ꯭ꯔꯦꯕ, ꯌꯨꯝ ꯃꯤꯒꯤ ꯁꯨꯃꯥꯡꯗ꯫ ꯑꯃꯁꯤꯗꯤ ꯆꯠꯈ꯭ꯔꯦꯕ꯫ ꯑꯗꯨ ꯑꯁꯦꯡꯕ ꯆꯠꯃꯤꯟꯅꯕ ꯃꯥꯒꯤ ꯁꯦꯀꯦꯟ ꯗ꯭ꯔꯥꯏꯚꯔ ꯑꯣꯏꯔꯗꯤ ꯃꯤꯗꯨ ꯐꯪꯗ꯭ꯔꯤꯐꯥꯎ ꯊꯤꯒꯗꯕꯅꯦꯕ꯫ ꯑꯗꯨ ꯃꯐꯝ ꯑꯃꯗ ꯐꯖꯅ ꯁꯤꯟꯅꯔꯒ ꯆꯠꯀꯗꯕꯅꯦꯕ꯫ ꯃꯈꯣꯏ ꯃꯥꯒꯤ ꯒꯥꯔꯤꯒꯤ, ꯃꯥꯅ ꯗ꯭ꯔꯥꯏꯚꯔꯅꯤ, ꯃꯥꯅ ꯍꯦꯟꯗꯜꯃꯦꯟꯅꯤ ꯍꯥꯏꯕꯀꯣ꯫ ꯑꯗꯨ ꯍꯦꯟꯗꯜꯃꯦꯟꯗꯨ ꯃꯥꯡꯈ꯭ꯔꯁꯨ ꯑꯗꯨꯝ ꯃꯥ ꯆꯨꯔꯥꯆꯥꯟꯄꯨꯔ ꯆꯠꯈ꯭ꯔꯦꯕ ꯇꯧꯔꯤꯕ ꯊꯕꯛꯁꯦ꯫ ꯑꯗꯨꯗꯒꯤ ꯅꯥꯒꯥ ꯃꯆꯥꯁꯦ ꯃꯤꯒꯤ ꯁꯨꯃꯥꯡꯗꯨꯗ ꯂꯣꯠꯂꯒ ꯂꯩꯕꯅꯤꯅ, ꯌꯨꯠ ꯀ꯭ꯂꯕ ꯄꯨꯡ 11ꯗ ꯀ꯭ꯂꯕꯁꯤꯡꯗꯨꯅ ꯐꯥꯔꯦꯕ꯫ ꯑꯗꯣ ꯈꯨꯝꯕꯗ ꯃꯥ ꯃꯩꯇꯩꯂꯣꯟꯁꯨ ꯊꯣꯛꯇꯦꯕ꯫ ꯑꯗꯣ ꯅꯥꯒꯥꯅꯤ ꯍꯥꯏꯕꯗꯨ ꯈꯔ ꯐꯨꯕꯤꯔꯦꯕ, ꯁꯦꯡꯅ ꯍꯥꯏ꯫ ꯐꯨꯔꯒ ꯏꯃꯥ ꯃꯩꯔꯥ ꯄꯥꯏꯕꯤꯁꯤꯡꯗ ꯁꯤꯟꯅꯕꯅꯦꯕ꯫ ꯁꯤꯟꯅꯔꯒ ꯏꯃꯥꯁꯤꯡꯗꯨꯅ ꯐꯖꯅ ꯃꯂꯣꯝꯒꯤ ꯑꯗꯨꯗ ꯂꯩꯕꯁꯤꯡꯁꯤꯅ ꯀꯝꯃꯨꯅꯤꯇꯤ ꯍꯣꯜꯗ ꯑꯍꯤꯡꯗ ꯐꯖꯅ ꯐꯤꯔꯣꯟꯁꯦ ꯍꯣꯟꯕꯤꯔꯒ ꯂꯣꯏꯅ ꯆꯣꯠꯂꯒ ꯐꯖꯅ ꯇꯨꯝꯍ ꯄꯤꯆꯠ ꯄꯤꯊꯣꯛꯇꯅ ꯂꯩꯔꯒ ꯑꯌꯨꯛꯇ ꯑꯩꯉꯣꯟꯗ ꯄꯥꯎꯁꯦ ꯄꯤꯔꯛꯄꯅꯦꯕ꯫ ꯑꯌꯨꯛꯇ ꯆꯠꯂꯨꯔꯦ, ꯆꯠꯄ ꯀꯥꯟꯗ ꯐꯥꯎꯅꯔꯀꯥꯟꯗ ꯏꯃꯥ ꯃꯩꯔꯥꯁꯤꯡꯒ ꯗ꯭ꯔꯥꯏꯚꯔꯗꯨ ꯐꯥꯎꯅꯔꯦꯕ꯫ ꯃꯔꯝꯗꯤ ꯍꯦꯟꯗꯜꯃꯦꯟꯒꯤ ꯅꯝꯕꯔ ꯌꯥꯎꯔꯝꯕꯅꯤꯅ ꯗ꯭ꯔꯥꯏꯚꯔꯒ ꯐꯥꯎꯅꯕꯗ ꯍꯧꯖꯤꯛꯀꯤ ꯗ꯭ꯔꯥꯏꯚꯔꯁꯤꯅ ꯄꯨꯡ 1ꯗ ꯐꯤꯛꯁ ꯇꯧꯕꯅꯦꯕ꯫ ꯑꯩꯈꯣꯏꯁꯨ ꯂꯥꯛꯀꯦ ꯑꯗꯨꯗ ꯑꯗꯨꯅ ꯄꯨꯡ 1ꯗ ꯐꯤꯛꯁ ꯇꯧꯅꯕꯅꯦꯕ꯫ ꯐꯔꯦ, ꯑꯗꯨ ꯃꯩꯇꯩꯂꯣꯟꯗ ꯉꯥꯡꯅꯕꯅꯤꯀꯣ ꯃꯣꯏꯁꯦ꯫ ꯑꯗꯣ ꯑꯩꯁꯦ ꯄꯨꯡ 1ꯗ ꯆꯞ ꯆꯥꯅ ꯅꯥꯒꯥꯁꯤꯡ ꯄꯨꯔꯒ ꯂꯥꯛꯑꯦꯕ꯫ ꯑꯩꯈꯣꯏꯒꯤ ꯅꯨꯄꯤ ꯈꯔꯁꯨ ꯅꯥꯒꯥꯃꯤꯁꯁꯨ, ꯑꯩꯁꯨ ꯑꯦꯛꯁꯄꯥꯔꯠ ꯅꯠꯇꯕꯅꯤꯅ ꯅꯥꯒꯥꯃꯤꯁ ꯉꯥꯡꯕ ꯍꯩꯕ ꯆꯥꯁꯥꯃꯤꯗꯒꯤ ꯑꯩꯒꯤ ꯃꯅꯥꯛꯇ ꯂꯩꯁꯨ ꯄꯨꯔ ꯆꯠꯂꯦꯕ꯫ ꯑꯗꯨꯅ ꯗ꯭ꯔꯥꯏꯚꯔꯁꯦ ꯂꯥꯛꯇ꯭ꯔꯤꯉꯩꯗ ꯀꯧꯊꯣꯔꯛꯑꯣ ꯍꯥꯏꯗꯅ ꯍꯦꯟꯗꯜꯃꯦꯟꯗꯨ ꯀꯧꯊꯣꯔꯒ ꯂꯣꯏꯅ ꯅꯥꯒꯥꯃꯤꯁꯇ ꯁ꯭ꯇꯦꯠꯃꯦꯟꯁꯦ ꯂꯧꯔꯦ꯫ ꯗ꯭ꯔꯥꯏꯚꯔꯁꯦ ꯂꯥꯛꯀꯅꯤ, ꯂꯥꯛꯀꯅꯤ ꯍꯥꯏꯔ ꯂꯥꯛꯇꯦꯕ꯫ ꯑꯗꯨ ꯃꯥꯅ ꯑꯗꯨ ꯃꯇꯝꯗ ꯑꯩ ꯑꯁꯥꯝꯒꯤ ꯃꯨꯁꯂꯤꯝꯅꯤ ꯍꯥꯏꯁꯨ ꯍꯥꯏꯗꯦ꯫ ꯑꯩ ꯍꯥꯟꯅ ꯃꯅꯤꯄꯨꯔꯗ ꯂꯩꯔꯝꯃꯤ, ꯑꯗꯣ ꯍꯧꯖꯤꯛꯇꯤ ꯑꯩ ꯗꯤꯃꯥꯄꯨꯔꯗ ꯂꯩꯈ꯭ꯔꯦ ꯍꯥꯏꯅ ꯃꯩꯇꯩꯂꯣꯟꯗ ꯐꯖꯅ ꯁꯦꯡꯅ ꯍꯥꯏꯌꯦꯕ꯫ ꯃꯩꯇꯩꯂꯣꯟ ꯉꯥꯡꯕ ꯑꯗꯨ ꯃꯥ ꯑꯩ ꯃꯩꯇꯩ ꯄꯥꯡꯒꯜ ꯅꯠꯇꯦ, ꯑꯩ ꯃꯨꯁꯂꯤꯝꯅꯤ ꯍꯥꯏꯕꯁꯨ ꯍꯥꯏꯗꯦ꯫ ꯑꯗꯨ ꯍꯥꯏꯌꯣ ꯍꯥꯏꯔꯒ ꯑꯩ ꯂꯥꯛꯂꯒ ꯇꯥꯟꯅꯔꯁꯦ, ꯑꯩꯈꯣꯏꯁꯨ ꯃꯤꯕꯨ ꯐꯣꯟꯗꯗꯤ ꯀꯟꯅ ꯑꯥꯔꯒꯨꯃꯦꯟ ꯇꯧꯅꯤꯡꯗ꯭ꯔꯦ꯫ ꯄꯨꯡ 1ꯗ ꯂꯥꯛꯀꯅꯤ, ꯂꯥꯛꯀꯅꯤ ꯍꯥꯏꯕꯁꯦ ꯄꯨꯡ 3 ꯐꯥꯎꯕ ꯉꯥꯏꯕꯁꯤꯗ ꯂꯥꯛꯇꯦꯕ꯫ ꯌꯦꯡꯉꯣ꯫ ꯑꯗꯨꯗꯤ ꯑꯩꯈꯣꯏ ꯁꯥꯎꯔꯦ꯫ ꯑꯗꯨꯒ ꯑꯩꯗꯤ ꯃꯩꯔꯥ ꯄꯥꯏꯕꯤꯁꯤꯡꯅ ꯗ꯭ꯔꯥꯏꯚꯔꯗꯨ ꯃꯁꯛꯁꯨ ꯈꯪꯗ꯭ꯔꯤ, ꯃꯅꯤꯄꯨꯔꯤꯗꯤ ꯉꯥꯡꯅꯕꯅꯤꯅ ꯃꯩꯇꯩ ꯄꯥꯡꯒꯜꯅꯦꯅ ꯂꯧꯈꯤꯕ ꯋꯥꯅꯦꯕ꯫ ꯏꯚꯟ ꯑꯩꯒꯤ ꯄ꯭ꯔꯦꯖꯦꯟꯁꯁꯨ ꯐꯣꯟꯗꯨ ꯇꯧꯅꯔꯦ, ꯀꯣꯄꯤꯅꯤ꯫ ꯑꯊꯥꯗꯨ ꯑꯗꯨ ꯃꯇꯝꯗ ꯄꯤꯔꯛꯇꯦ꯫ ꯑꯊꯥꯗꯤ ꯀꯣꯟꯅ ꯋꯥꯔꯤꯗꯣ꯫ ꯅꯠꯇꯦ, ꯑꯗꯨ ꯋꯥꯔꯤ ꯁꯦꯡꯗꯣꯛꯇ꯭ꯔꯗꯤ ꯌꯥꯔꯣꯏꯌꯦ꯫ ꯀꯩꯅꯣ ꯇꯧꯔꯦ꯫ ꯑꯊꯥꯗꯨꯗꯤ ꯀꯣꯟꯅ ꯑꯩꯈꯣꯏ ꯆꯠꯈ꯭ꯔ ꯃꯇꯨꯡꯗ ꯍꯌꯦꯡꯒꯨꯝꯕ ꯐꯪꯕꯅꯦ꯫ ꯑꯗꯨ ꯅꯨꯃꯤꯠꯇ ꯑꯊꯥ ꯊꯥꯗꯦ꯫ ꯑꯊꯥ ꯄꯤꯗꯦ, ꯀꯔꯤꯃꯠꯇ ꯄꯤꯗꯦ꯫ ꯃꯥ ꯃꯃꯤꯡꯗꯨ ꯈꯛꯇ ꯍꯥꯏꯌꯦ, ꯅꯝꯕꯔꯗꯨ ꯍꯥꯏꯔꯦ, ꯃꯤꯁꯥꯅ ꯐꯣꯟ ꯇꯧꯔꯦ꯫ ꯑꯩꯅ ꯍꯥꯏꯅꯤꯡꯕꯗꯤ ꯃꯥꯅ ꯄꯨꯡ 1ꯗ ꯂꯥꯛꯔꯒ ꯑꯩ ꯌꯥꯎꯔꯒ ꯂꯣꯏꯁꯟꯁꯦ ꯍꯥꯏꯕꯅꯦꯕ꯫ ꯑꯣ, ꯀꯗꯥꯏꯗ ꯂꯩꯕ꯭ꯔꯥ ꯍꯥꯏꯔꯦ, ꯃꯣꯏꯔꯥꯡꯗ ꯂꯩꯔꯦ ꯍꯥꯏꯔꯦ꯫ ꯄꯨꯡ 3 ꯐꯥꯎꯁꯦ ꯂꯥꯛꯇ꯭ꯔꯦ꯫ ꯑꯩꯈꯣꯏꯗꯤ ꯁꯣꯝꯒꯤ ꯁꯦꯀꯦꯟ ꯗ꯭ꯔꯥꯏꯚꯔꯗꯨ ꯐꯥꯖꯤꯜꯂꯒ ꯊꯝꯂꯗꯤ ꯋꯥꯗꯨ ꯆꯥꯎꯊꯣꯛꯀꯗꯧꯔꯦ꯫ ꯆꯥꯁꯥꯃꯤꯗ ꯄꯥꯎ ꯐꯥꯎꯅꯔꯒ ꯃꯃꯥꯁꯤꯡꯅ ꯐꯖꯅ ꯁꯤꯟꯅꯕꯤꯔꯣ ꯍꯥꯏꯅ ꯍꯥꯏꯕ꯫ ꯄꯨꯡ 3 ꯐꯥꯎꯕꯁꯦ ꯉꯥꯏꯕꯗ ꯂꯥꯛꯇꯕꯗꯒꯤ ꯑꯩꯗꯤ ꯃꯤꯗꯨ ꯄꯨꯔ ꯆꯠꯈ꯭ꯔꯦꯕ꯫ ꯑꯗꯨꯗꯅꯦ ꯑꯩꯈꯣꯏꯅ ꯄ꯭ꯔꯦꯁ ꯃꯆꯥ ꯑꯃ ꯇꯧꯕꯁꯦ ꯀꯣ꯫ ꯑꯗꯨꯃꯥꯏꯅ ꯁꯨꯃꯥꯏꯅ ꯗ꯭ꯔꯥꯏꯚꯔꯁꯦ ꯁꯨꯃꯥꯏꯅ ꯁꯨꯃꯥꯏꯅ ꯇꯧꯕꯒꯤ ꯍꯥꯏꯅ ꯃꯗꯨꯗ ꯚꯥꯏꯔ ꯑꯗꯨꯗ ꯆꯠꯈꯤꯕꯅꯦ꯫ ꯑꯗꯨ ꯑꯩꯈꯣꯏ ꯗ꯭ꯔꯥꯏꯚꯔ ꯀꯅꯥꯅꯣ ꯈꯪꯗꯦ, ꯐꯣꯟꯗꯒꯤ ꯐꯥꯎꯅꯕꯅꯦ꯫ ꯃꯥꯅ ꯑꯩ ꯃꯨꯁꯂꯤꯝꯅꯦꯁꯨ ꯍꯥꯏꯗꯦ, ꯑꯗꯨ ꯃꯩꯇꯩꯂꯣꯟ ꯉꯥꯡꯉꯦ, ꯑꯩ ꯍꯧꯖꯤꯛꯄꯨꯗꯤ ꯗꯤꯃꯥꯄꯨꯔꯗ ꯂꯩꯔꯦ ꯍꯥꯏꯁꯦ ꯃꯥꯅ ꯁꯣꯏꯕꯅꯦꯕ꯫ ꯑꯗꯨ ꯀꯣꯟꯅꯗꯤ ꯃꯩꯇꯩ ꯄꯥꯡꯒꯜ ꯅꯠꯇꯦ ꯍꯥꯏꯔꯒ ꯁꯣꯝꯗ ꯃꯩꯇꯩ ꯄꯥꯡꯒꯜꯒ ꯒ꯭ꯔꯨꯞ ꯑꯃꯅꯗꯤ ꯃꯥꯒ ꯑꯃꯨꯛ ꯄꯨꯊꯣꯛꯈ꯭ꯔꯦꯕꯀꯣ꯫ ꯃꯩꯇꯩ ꯄꯥꯡꯒꯜ ꯑꯣꯏꯔꯒꯁꯨ ꯃꯌꯥꯝꯅ ꯌꯥꯗꯕ ꯊꯕꯛꯇꯤ ꯇꯧꯕ ꯌꯥꯗꯦ꯫ ꯃꯩꯇꯩ ꯄꯥꯡꯒꯜ ꯑꯣꯏꯒꯦꯔꯥ, ꯃꯨꯁꯂꯤꯝ ꯑꯣꯏꯒꯦꯔꯥ, ꯑꯩꯈꯣꯏꯅ ꯍꯥꯏꯕꯗꯤ ꯃꯗꯨꯗꯤ ꯁꯦꯡꯗꯣꯛꯁꯦꯕ꯫ ꯃꯥꯗꯨ ꯃꯩꯇꯩ ꯄꯥꯡꯒꯜ ꯅꯠꯇꯦ, ꯃꯨꯁꯂꯤꯝꯅꯤ ꯍꯥꯏꯔꯒ ꯂꯣꯏꯔꯦ꯫ ꯑꯩꯈꯣꯏꯅꯁꯨ ꯁꯦꯡꯗꯣꯛꯀꯦꯕ꯫ ꯑꯩꯈꯣꯏꯗꯤ ꯃꯩꯇꯩ ꯄꯥꯡꯒꯜꯅꯦꯅ ꯈꯪꯗꯕꯩ ꯇꯧꯔꯨꯕꯅꯦ꯫ ꯑꯗꯨꯕꯨ ꯃꯥꯅ ꯇꯧꯔꯤꯕ ꯊꯕꯛꯇꯨꯗꯤ ꯆꯨꯝꯗꯦꯕ꯫ ꯃꯤ ꯑꯃ ꯆꯠꯃꯤꯟꯅꯔꯒ, ꯃꯤ ꯅꯥꯒꯥꯂꯦꯟ ꯃꯆꯥ ꯑꯃ ꯇꯧꯔꯒ ꯁ꯭ꯋꯥꯏꯗ ꯊꯥꯗꯔꯝꯂꯒ ꯆꯠꯈꯤꯕꯗꯨꯗꯤ ꯅꯠꯇꯦ, ꯆꯨꯝꯕ꯭ꯔꯥ? ꯃꯗꯨꯗꯤ ꯍꯥꯟꯅ ꯃꯤꯁꯤꯡꯁꯨ, ꯏꯆꯤꯟ ꯏꯅꯥꯎ ꯃꯩꯇꯩ ꯄꯥꯡꯒꯜꯁꯤꯡꯁꯨ ꯃꯗꯨ ꯍꯪꯕꯤꯗꯦꯕ꯫ ꯅꯠꯇꯦ, ꯑꯗꯨ ꯃꯩꯇꯩ ꯄꯥꯡꯒꯜꯅꯦꯅ ꯄ꯭ꯔꯦꯁ ꯀꯟꯐꯔꯦꯟꯁꯇ ꯍꯥꯏꯕꯤꯈ꯭ꯔꯤꯁꯦ꯫ ꯑꯗꯨꯗꯤ ꯃꯥꯅ ꯁꯣꯏꯕꯅꯦꯕ꯫ ꯃꯥꯅ ꯁꯣꯏꯕꯗꯣ ꯑꯣꯖꯥꯒꯤ ꯅꯠꯇꯦ, ꯑꯗꯨ ꯆꯨꯝꯃꯦ ꯍꯥꯏꯗꯣꯏꯔꯥ? ꯅꯠꯇꯦ, ꯑꯗꯨ ꯐꯥꯔꯀꯥꯟꯗ ꯃꯥ ꯀꯔꯤꯒꯤ ꯂꯣꯠꯄꯅꯣ? ꯑꯁꯦꯡꯕꯗꯣ ꯈꯪꯉꯗꯤ ꯑꯣꯖꯥꯁꯨ ꯁꯦꯡꯗꯣꯛꯄ꯫ ꯑꯗꯨ ꯃꯥ ꯍꯧꯖꯤꯛ ꯃꯥ ꯊꯤꯔꯤ, ꯃꯥ ꯀꯔꯤꯒꯤ ꯂꯣꯠꯄ ꯍꯧꯖꯤꯛ? ꯍꯧꯖꯤꯛ ꯑꯩꯈꯣꯏꯗꯤ ꯂꯣꯠꯂꯤ꯫ ꯅꯠꯇꯦꯗ, ꯃꯥ ꯐꯥꯕ ꯃꯥ ꯅꯠꯇꯦꯁꯤ ꯈꯪꯉꯃꯤꯅ ꯑꯣꯖꯥꯁꯨ ꯃꯌꯥꯝꯗ ꯂꯥꯟꯅ ꯅꯠꯇꯦꯗ, ꯑꯗꯣ ꯑꯩꯈꯣꯏ ꯀꯦꯁꯇꯤ ꯂꯣꯏꯁꯤꯟꯗ꯭ꯔꯤ꯫ ꯍꯧꯖꯤꯛꯇꯤ ꯂꯩꯔꯤꯁꯤ ꯃꯩꯇꯩ ꯄꯥꯡꯒꯜ ꯑꯣꯏꯔꯣ, ꯃꯩꯇꯩ ꯑꯣꯏꯔꯣ, ꯅꯥꯒꯥ ꯑꯣꯏꯔꯣ, ꯃꯌꯥꯝꯒꯤ ꯑꯃ ꯇꯧꯔꯦ, ꯂꯥꯜꯂꯗꯤ ꯂꯥꯜꯂꯦ꯫ ꯂꯥꯜꯂꯗꯤ ꯂꯥꯜꯂꯦ꯫ ꯃꯩꯇꯩ ꯄꯥꯡꯒꯜꯅꯦ, ꯃꯨꯁꯂꯤꯝꯅꯦ ꯍꯥꯏꯕꯒꯤꯗꯃꯛꯇ ꯏꯁꯨ ꯑꯣꯏꯅꯤꯡꯉꯥꯏ ꯂꯩꯇꯦ꯫ ꯅꯠꯇꯦ, ꯖꯥꯇꯤ ꯑꯃꯗ ꯂꯥꯟꯅ ꯑꯗꯨꯗ ꯆꯠꯇꯦꯀꯣ꯫ ꯑꯩ ꯑꯣꯏꯔꯁꯨ ꯅꯥꯒꯥ ꯍꯥꯏꯁꯦ ꯃꯅꯤꯄꯨꯔ ꯅꯥꯒꯥ, ꯑꯁꯥꯝ ꯅꯥꯒꯥ ꯍꯥꯏꯅ ꯑꯗꯨꯝ ꯆꯠꯈ꯭ꯔꯅꯤ ꯍꯣꯔꯦꯟ꯫ ꯑꯣꯖꯥꯒꯤ ꯑꯣꯔꯒꯅꯥꯏꯖꯦꯁꯟꯗ ꯍꯧꯖꯤꯛ ꯃꯨꯁꯂꯤꯝ ꯍꯥꯏꯕ ꯌꯥꯎꯔꯤ꯫ ꯑꯣꯖꯥꯒꯤ ꯍꯥꯏꯔꯛꯄꯗ ꯗꯤꯐꯦꯟꯁ ꯅꯣ, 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 ꯑꯗꯨ ꯃꯅꯤꯄꯨꯔ ꯅꯥꯒꯥ, ꯅꯥꯒꯥꯂꯦꯟ ꯅꯥꯒꯥ ꯍꯥꯏꯕ ꯂꯥꯛꯀꯅꯤ ꯑꯩꯈꯣꯏꯒꯤꯗꯤ꯫ ꯅꯠꯇꯦꯗ, ꯑꯩ ꯀꯩꯅꯣꯝ ꯍꯥꯏꯖꯒꯦ꯫ ꯅꯠꯇꯦ, ꯑꯃ ꯍꯥꯏꯒꯦ꯫ ꯑꯣꯖꯥꯒꯤ ꯑꯣꯔꯒꯅꯥꯏꯖꯦꯁꯟꯗ ꯃꯨꯁꯂꯤꯝ ꯍꯥꯏꯕ ꯌꯥꯎꯔꯤꯕ꯫ ꯅꯠꯇꯦ, ꯑꯗꯨꯗꯤ ꯃꯨꯁꯂꯤꯝ ꯄꯟꯕꯤꯌꯣꯕ꯫ I have a confusion. ꯍꯣꯔꯦꯟ ꯑꯣꯖꯥꯒꯤ ꯑꯣꯔꯒꯅꯥꯏꯖꯦꯁꯟꯁꯦ ꯑꯣꯜ ꯃꯅꯤꯄꯨꯔ ꯃꯨꯁꯂꯤꯝ ꯍꯥꯏꯕꯅꯦꯕ꯫ ꯑꯣꯏꯔꯣꯏ, ꯑꯗꯨꯅ ꯀꯣ? ꯃꯅꯤꯄꯨꯔꯤ ꯑꯗꯣ ꯑꯁꯣꯝꯗꯗꯤ ꯑꯁꯥꯃꯤꯁ ꯃꯨꯁꯂꯤꯝ ꯍꯥꯏꯕꯁꯤꯒ ꯑꯁꯤ ꯋꯥ ꯅꯠꯇꯦ꯫ ꯈꯪꯕꯤꯗꯕ꯫ ꯗ꯭ꯔꯥꯏꯚꯔꯗꯨ ꯆꯞ ꯃꯄꯥꯟꯗꯗꯤ ꯆꯞ ꯃꯥꯟꯅꯩ꯫ ꯅꯠꯇꯦ, ꯃꯄꯥꯟꯗ ꯑꯁꯥꯃꯤꯁ ꯆꯞ ꯃꯥꯟꯅꯩ꯫ ꯃꯨꯁꯂꯤꯝ ꯍꯥꯏꯕꯁꯤꯒ ꯃꯅꯤꯄꯨꯔꯤ ꯃꯨꯁꯂꯤꯝꯁꯤꯒ ꯗꯤꯐ꯭ꯔꯦꯟꯁꯦꯁꯁꯤ ꯈꯪꯕꯤꯗꯕ꯫ ꯑꯗꯨ ꯑꯩꯈꯣꯏꯗ ꯗ꯭ꯔꯥꯏꯚꯔꯗꯨꯅ ꯕꯤꯇ꯭ꯔꯦ ꯇꯧꯕꯅꯦꯕ꯫ ꯕꯤꯇ꯭ꯔꯦ ꯇꯧꯕꯗꯤ ꯁꯣꯏꯔꯦ ꯈꯪꯉꯃꯤꯅ꯫ ꯑꯗꯨ ꯗ꯭ꯔꯥꯏꯚꯔꯗꯨ ꯍꯧꯖꯤꯛꯐꯥꯎ ꯑꯩꯈꯣꯏꯗ ꯎꯅꯗ꯭ꯔꯤ꯫ ꯑꯩꯈꯣꯏ ꯄꯨꯂꯤꯁꯇ ꯊꯥꯈ꯭ꯔꯦ꯫ ꯅꯣꯏꯒꯤ ꯑꯔꯥꯟꯕ ꯁ꯭ꯇꯦꯠꯃꯦꯟꯁꯤ ꯆꯨꯝꯍꯟꯕꯤꯔꯣ꯫ ꯌꯥꯔꯦ, ꯌꯥꯔꯦ, ꯌꯥꯔꯦ꯫ ꯋꯥ ꯈꯣꯟꯗꯝ ꯇꯧꯔꯁꯦ꯫ ꯑꯗꯨꯒ ꯍꯧꯖꯤꯛ ꯇꯣꯄꯤꯛꯁꯤꯒꯤ ꯑꯣꯏꯅ ꯃꯩꯇꯩꯒ ꯅꯥꯒꯥꯒꯤ ꯍꯤꯁꯇ꯭ꯔꯤꯁꯦ ꯍꯣꯏ, ꯁꯥꯔ꯫ ꯇꯣꯉꯥꯟꯕ ꯍꯤꯁꯇ꯭ꯔꯤ ꯂꯩ꯫ ꯍꯤꯁꯇ꯭ꯔꯤ ꯃꯇꯨꯡ ꯏꯟꯅ ꯆꯠꯀꯗꯕꯅꯤꯀꯣ꯫ ꯑꯃ ꯑꯃ ꯑꯗꯨ ꯇꯣꯛꯁꯦ꯫ ꯍꯣꯏ, ꯃꯊꯪꯒꯤ ꯍꯧꯖꯤꯛ ꯇꯣꯄꯤꯛ ꯉꯁꯥꯏ ꯑꯣꯖꯥ ꯑꯗꯨ ꯍꯧꯖꯤꯛ ꯂꯥꯛꯆꯔꯤꯕ ꯖꯥꯂꯥꯅ ꯍꯥꯏꯕꯤꯔꯦ, ꯃꯅꯤꯄꯨꯔꯗ ꯍꯧꯖꯤꯛ ꯂꯤꯗꯔ ꯑꯗꯨ ꯀꯣꯟꯔꯥꯗ ꯁꯥꯡꯃꯥꯅ ꯔꯤꯑꯣꯅ ꯍꯥꯏꯕꯗꯣ ꯀꯔꯤꯒꯤꯅꯣ ꯍꯥꯏꯔꯒ ꯑꯩꯈꯣꯏꯒꯤ ꯃꯤꯁꯤꯡꯅ ꯁꯣꯏꯕꯅꯦꯕ꯫ ꯃꯔꯝꯗꯤ ꯀꯔꯤꯒꯤꯗꯃꯛ ꯁꯤꯗ NPFꯀꯤ MLA ꯂꯩꯌꯦ ꯃꯉꯥ꯫ NPFꯀꯤ ꯂꯤꯗꯔꯗꯤ ꯃꯤ ꯔꯤꯑꯣꯅꯦ꯫ ꯑꯩꯈꯣꯏꯗꯤ ꯃꯄꯥꯟꯒꯤ ꯂꯣꯏꯅ ꯄꯨꯁꯜꯂꯒ ꯅꯠꯇ꯭ꯔꯥ? NPPꯒꯤ MLA ꯂꯩ, NPPꯒꯤ ꯂꯤꯗꯔ ꯀꯅꯥ? ꯀꯣꯟꯔꯥꯗ ꯁꯥꯡꯃꯥ꯫ ꯃꯄꯥꯟꯒꯤ ꯂꯣꯏꯅ ꯏꯟꯐ꯭ꯂꯨꯌꯦꯟꯁꯇ ꯆꯠ, BJP ꯀꯅꯥꯅ ꯀꯟꯇ꯭ꯔꯣꯜ ꯇꯧꯋꯦ? ꯁꯦꯟꯇꯔ ꯗꯦꯜꯂꯤꯅ꯫ ꯀꯪꯒ꯭ꯔꯦꯁꯁꯨ ꯃꯅꯤꯄꯨꯔꯗ, ꯃꯅꯤꯄꯨꯔꯗꯒꯤ ꯁꯥꯐꯣꯡꯕ ꯃꯅꯤꯄꯨꯔꯒꯤ ꯔꯤꯖꯅꯦꯜ ꯄꯥꯔꯇꯤ ꯑꯃꯈꯛ, MLA ꯑꯃꯈꯛ ꯀꯥꯔꯦ ꯍꯥꯏꯕ ꯑꯝꯇꯪ ꯄꯤꯔꯛꯑꯣꯕ꯫ ꯑꯩꯈꯣꯏꯒꯤ ꯁꯣꯏꯕꯁꯦ ꯁꯤꯅꯦꯕ ꯀꯣ꯫ ꯑꯩꯈꯣꯏꯒꯤꯗꯤ ꯄꯣꯂꯤꯇꯤꯀꯦꯜ ꯄꯥꯔꯇꯤ ꯑꯃ ꯔꯤꯖꯅꯦꯜ ꯃꯅꯤꯄꯨꯔ ꯃꯩꯇꯩ ꯃꯆꯥꯅ, ꯅꯥꯒꯥ ꯃꯆꯥꯅ ꯁꯤꯗ ꯂꯤꯗ ꯇꯧꯔꯒ MLA ꯀꯥꯔꯛꯄ ꯂꯩꯇꯦꯕ꯫ ꯑꯗꯨꯗꯤ ꯃꯣꯏ ꯄꯣꯂꯤꯇꯤꯁꯤꯌꯟꯒꯤ ꯁꯣꯏꯕꯅꯦꯕ꯫ JDU ꯍꯥꯏꯔꯁꯨ, JDUꯁꯤ ꯀꯅꯥ? ꯕꯤꯍꯥꯔꯅ ꯂꯤꯗ ꯇꯧꯕ ꯑꯗꯨꯒꯨꯝꯕ ꯄꯥꯔꯇꯤꯅꯦꯕ꯫ ꯅꯠꯇ꯭ꯔꯥ, ꯑꯣꯖꯥ ꯖꯤꯇꯦꯟꯅ ꯍꯥꯏꯔꯤꯁꯦ? ꯑꯩꯈꯣꯏꯒꯤ ꯁꯣꯏꯕꯅꯦꯕ ꯃꯁꯤꯗꯤ꯫ ꯑꯗꯨꯅ ꯉꯁꯤ ꯑꯩꯅ ꯂꯥꯛꯆꯅꯤꯡꯕꯗꯤ ꯕꯟ ꯕ꯭ꯂꯣꯀꯦꯠꯁꯦ ꯀꯅꯥꯅ ꯍꯧꯕꯅꯣ? ꯀꯨꯀꯤꯅ ꯕꯟ ꯇꯧꯕꯁꯤꯗꯤ 2023ꯗꯒꯤ ꯍꯧꯈ꯭ꯔꯕꯅꯤ꯫ ꯍꯥ? ꯑꯗꯨꯒ ꯀꯔꯤꯅꯣ ꯍꯧꯖꯤꯛꯁꯤꯗꯤ ꯀꯥꯎꯟꯇꯔꯅꯤ꯫ ꯑꯗꯨ ꯈꯨꯝꯒꯦꯕꯀꯣ꯫ ꯑꯩꯈꯣꯏ ꯕ꯭ꯂꯣꯀꯦꯠꯁꯦ ꯀꯅꯥꯅ ꯍꯧꯕꯅꯣ? ꯑꯩꯈꯣꯏꯒꯤ ꯕꯟꯁꯦ ꯀꯅꯥꯅ ꯍꯧꯕꯅꯣ ꯍꯥꯏꯔꯀꯥꯟꯗ ꯀꯨꯀꯤꯅ ꯃꯩꯇꯩꯗ ꯕꯟ ꯇꯧꯕꯁꯦ 2023ꯗꯒꯤꯅꯦ꯫ ꯍꯧꯖꯤꯛ ꯐꯥꯎꯕ ꯂꯦꯞꯇ꯭ꯔꯤ꯫ ꯑꯗꯨꯅ ꯉꯁꯥꯏ ꯃꯩꯇꯩ ꯆꯠꯄ ꯌꯥꯗꯦ ꯍꯥꯏꯕꯁꯦ ꯑꯩꯈꯣꯏꯅ ꯑꯗꯨꯗ ꯍꯥꯏꯕꯅꯦꯕ꯫ ꯑꯗꯨꯒ ꯃꯣꯏꯅ ꯍꯧꯖꯤꯛ ꯃꯣꯏꯗ ꯕꯟ ꯇꯧꯋꯦ, ꯕ꯭ꯂꯣꯀꯦꯠ ꯇꯧꯋꯦꯅ ꯇꯧꯕ ꯁꯥꯔꯒ ꯑꯩꯈꯣꯏꯗ ꯑꯔꯥꯟꯕ ꯄꯤꯁꯜꯂꯤꯑꯕ꯫ ꯅꯣ, ꯑꯗꯨꯒ ꯍꯧꯖꯤꯛ ꯕ꯭ꯂꯣꯀꯦꯠ ꯍꯥꯏꯔꯒꯦ, ꯕꯟ ꯅꯥꯒꯥꯗ ꯑꯃꯨꯛ ꯍꯥꯏꯔꯒꯦ, ꯂꯤꯇꯥꯟꯒꯤ ꯂꯝꯕꯤꯁꯦ ꯀꯅꯥꯅ ꯊꯤꯡꯕ ꯍꯧꯋꯦ? ꯀꯨꯀꯤꯅ꯫ ꯀꯨꯀꯤꯅ ꯊꯤꯡꯕ ꯍꯧꯕꯗꯒꯤ ꯁꯦꯅꯥꯄꯇꯤꯗ ꯑꯩꯈꯣꯏ ꯊꯤꯡꯕ ꯍꯧꯕꯅꯦꯕ꯫ ꯑꯁꯤ ꯚꯥꯞ ꯇꯥꯕꯤꯌꯣꯕ꯫ ꯀꯨꯀꯤꯅ ꯍꯧꯕꯅꯤꯀꯣ꯫ ꯍꯧꯖꯤꯛ ꯃꯩꯇꯩ ꯆꯨꯔꯥꯆꯥꯟꯄꯨꯔ ꯆꯠꯄ ꯌꯥꯗꯕꯁꯦ ꯀꯨꯀꯤꯅ ꯕꯦꯟ ꯇꯧꯕꯩ ꯅꯠꯇ꯭ꯔꯥ? ꯂꯤꯇꯥꯟꯒꯤ ꯂꯝꯕꯤꯁꯦ ꯆꯠꯄ ꯌꯥꯗꯦ ꯍꯧꯖꯤꯛ꯫ ꯑꯗꯨ ꯀꯨꯀꯤꯅ ꯍꯧꯕ ꯀꯣ꯫ ꯑꯗꯨꯒ ꯁꯤꯒꯤꯁꯤꯅꯦꯕ꯫ ꯑꯗꯨꯃꯥꯏꯅ ꯇꯧꯕꯗꯒꯤ ꯑꯗꯨꯅ ꯃꯩꯇꯩꯗ ꯕ꯭ꯂꯣꯀꯦꯠ ꯇꯧꯋꯦꯕ꯫ ꯕ꯭ꯂꯣꯀꯦꯠ ꯇꯧꯕꯒꯤ ꯁꯤ ꯀꯥꯎꯟꯇꯔ ꯕ꯭ꯂꯣꯀꯦꯠ ꯇꯧꯔꯛꯄꯅꯦꯕ, ꯅꯠꯇ꯭ꯔꯣ? ꯁꯤꯅꯤ ꯄꯣꯠꯁꯦ꯫ ꯑꯗꯨꯅ ꯑꯩꯅ ꯍꯥꯏꯖꯅꯤꯡꯕꯗꯤ ꯀꯨꯀꯤꯅ ꯂꯣꯏꯅꯃꯛꯁꯦ ꯍꯥꯟꯅ ꯍꯧꯕꯅꯤ꯫ ꯀꯨꯀꯤꯅ ꯍꯧꯕꯁꯤꯗꯤ ꯀꯨꯏꯔꯕꯅꯤ꯫ ꯑꯩꯈꯣꯏꯗꯤ ꯍꯟꯗꯛꯅ ꯃꯥꯁꯦ ꯀꯥꯍꯦꯟꯃꯟꯕꯗꯒꯤ ꯃꯥꯗꯨ ꯀꯥꯎꯟꯇꯔ ꯇꯧꯕꯅꯤ꯫ ꯍꯧꯖꯤꯛꯁꯨ ꯀꯨꯀꯤꯅ ꯃꯩꯇꯩꯕꯨ ꯕꯦꯟ ꯇꯧꯕꯗꯣ ꯍꯟꯗꯣꯛ꯫ ꯑꯣꯖꯥ, ꯑꯩ ꯍꯥꯏꯔꯤꯁꯦ, ꯑꯩꯈꯣꯏ ꯍꯟꯗꯣꯛꯀꯦ ꯑꯅꯧꯕ ꯑꯃꯗ ꯀꯣ, ꯄꯣꯂꯤꯁꯤ ꯑꯃꯗ꯫ ꯁꯤꯒꯤ ꯄꯣꯠꯁꯤꯅꯦꯕ꯫ ꯑꯗꯨꯅ ꯃꯅꯤꯄꯨꯔꯗ ꯍꯧꯖꯤꯛ ꯁꯣꯏꯕꯁꯤ ꯉꯁꯥꯏꯅ ꯍꯥꯏꯕꯗꯣ, ꯒꯚꯔꯟꯃꯦꯟ ꯂꯩꯇꯕꯒ ꯆꯞ ꯃꯥꯟꯅꯩ꯫ ꯑꯩꯈꯣꯏꯗ ꯄꯣꯂꯤꯇꯤꯀꯦꯜ ꯄꯥꯔꯇꯤ ꯑꯀꯟꯕ ꯂꯩꯇꯦ꯫ ꯃꯤꯒꯤ ꯃꯈꯥꯗ ꯃꯃꯩꯗ ꯂꯣꯏꯅ ꯄꯥꯏꯕ ꯄꯣꯂꯤꯇꯤꯀꯦꯜ ꯄꯥꯔꯇꯤ ꯈꯛꯇꯅꯤ, MLA ꯈꯛꯇꯅꯤ, ꯂꯤꯗꯔ ꯈꯛꯇꯅꯤ꯫ ꯃꯤꯗꯤ ꯆꯠꯄ ꯇꯥꯕꯅꯤ꯫ ꯃꯔꯝꯗꯤ NPFꯀꯤ ꯃꯥꯒꯤ ꯁꯨꯄ꯭ꯔꯤꯃꯣꯗꯤ ꯀꯅꯥꯅꯣ? ꯄ꯭ꯔꯁꯤꯗꯦꯟꯠꯅꯤ, ꯔꯤꯑꯣꯅꯤ꯫ NPFꯀꯤ ꯃꯈꯥꯗ ꯇꯧꯔꯒ ꯁꯤꯗ ꯀꯥꯕ ꯋꯥꯅꯤ꯫ ꯍꯥ, ꯃꯥꯒꯤ ꯁꯨꯄ꯭ꯔꯤꯃꯣꯗꯤ ꯃꯣꯏꯒꯤ ꯕꯣꯁꯇꯤ ꯑꯥꯗ ꯂꯩ꯫ ꯕꯣꯁꯅ ꯍꯥꯏꯕ ꯍꯥꯏꯕ ꯆꯠꯄ ꯇꯥꯕꯅꯤ꯫ BJP ꯃꯌꯥꯝꯁꯨ ꯄ꯭ꯔꯁꯤꯗꯦꯟꯠꯅ ꯍꯥꯏꯕ ꯆꯠꯂꯤꯁꯤꯗꯤ꯫ NPP ꯍꯥꯏꯔꯦ, ꯃꯩꯇꯩꯒꯤ MLA ꯃꯌꯥꯝ, NPPꯗ ꯌꯥꯎꯕ ꯃꯌꯥꯝꯁꯦ ꯀꯣꯟꯔꯥꯗ ꯁꯪꯃꯥꯅ ꯃꯤ ꯕꯣꯁꯅꯤ, ꯁꯨꯄ꯭ꯔꯤꯃꯣꯅꯤ꯫ ꯍꯥ? ꯃꯩꯇꯩꯒꯤ ꯍꯥꯏꯔꯁꯦꯅꯦ, ꯑꯩꯈꯣꯏ ꯏꯟꯗꯤꯖꯤꯅꯁꯀꯤ ꯍꯥꯏꯔꯁꯦꯅꯦ, ꯌꯦꯜꯍꯧꯃꯤꯒꯤ ꯄꯣꯂꯤꯇꯤꯀꯦꯜ ꯄꯥꯔꯇꯤ ꯀꯗꯥꯏꯗ ꯍꯤꯡꯕ ꯂꯩꯒꯦꯕ? ꯂꯩꯔꯝꯕ ꯇꯥꯔꯗꯤ ꯉꯁꯥꯏꯒꯤ NPP, NPFꯀꯤ ꯄꯤꯛꯆꯔ ꯂꯥꯎꯋꯦꯕ, ꯑꯣꯖꯥ ꯖꯤꯇꯦꯟ꯫ BJPꯒꯤ ꯄꯤꯛꯆꯔ ꯂꯥꯎꯋꯦ꯫ ꯑꯗꯨ ꯇꯧꯊꯣꯛꯎꯅꯦ꯫ ꯇꯧꯊꯣꯛꯄ ꯉꯝꯗꯦ꯫ ꯂꯣꯏꯅ ꯃꯄꯥꯟꯒꯤ ꯄꯩꯁꯥ ꯈꯔ ꯐꯪꯒꯗꯕ, ꯄꯤꯒꯗꯕ ꯑꯗꯨꯒꯤ ꯄꯥꯔꯇꯤꯗ ꯂꯣꯏꯅ ꯆꯪꯂꯗꯤ ꯃꯗꯨꯗ ꯑꯩ ꯄꯩꯁꯥ ꯈꯔ ꯚꯣꯠ ꯀꯥꯒꯅꯤ ꯍꯥꯏꯕꯗ ꯆꯠꯈ꯭ꯔꯦꯕ꯫ ꯑꯗꯨꯅ ꯁꯣꯏꯔꯤꯕꯁꯦ ꯑꯩꯈꯣꯏꯒꯤ ꯏꯂꯦꯛꯇꯦꯗ ꯂꯤꯗꯔꯁꯤꯡ ꯁꯣꯏ, ꯊꯥꯒꯠꯂꯤꯕ ꯄ꯭ꯔꯖꯥꯁꯤꯡꯁꯨ ꯁꯣꯏꯌꯦꯕ꯫ ꯀꯅꯥꯉꯣꯟꯗ ꯕ꯭ꯂꯦꯝ ꯇꯧꯒꯅꯣꯕꯀꯣ꯫ ꯑꯗꯨꯅ ꯑꯩ ꯉꯁꯥꯏ ꯃꯃꯥꯡꯗ ꯂꯣꯏꯅ ꯍꯥꯏꯈ꯭ꯔꯦ꯫ ꯑꯩꯈꯣꯏꯒꯤ ꯑꯗꯨ ꯇꯣꯄꯤꯛꯁꯦ ꯁꯤꯗ ꯄꯨꯁꯟꯕ ꯌꯥꯕ, ꯄꯨꯁꯟꯗꯕ ꯌꯥꯗꯕ, ꯄꯨꯁꯟꯅꯤꯡꯕ ꯃꯌꯥꯝ ꯂꯩ꯫ ꯑꯗꯨꯅ ꯑꯩ ꯑꯗꯨ ꯍꯥꯏꯔꯔꯣꯏꯒꯦ꯫ ꯑꯗꯨꯕꯨ ꯉꯁꯥꯏꯒꯤ ꯃꯃꯥꯡꯗ ꯑꯩ ꯍꯥꯏꯈꯤꯕꯗꯨ, ꯍꯧꯖꯤꯛꯁꯤ ꯄꯨꯝꯅꯃꯛꯁꯦ ꯒꯚꯔꯟꯃꯦꯟꯠꯅ ꯔꯦꯁꯄꯣꯟꯁꯤꯕꯜ ꯂꯧꯒꯅꯤ꯫ ꯑꯩꯈꯣꯏꯗꯤ ꯀꯨꯀꯤ ꯈꯪꯗꯦ, ꯑꯗꯥ ꯈꯪꯗꯦ, ꯑꯗꯨ ꯈꯪꯗꯦ, ꯑꯩꯈꯣꯏ ꯃꯗꯨꯗ ꯑꯩꯈꯣꯏ ꯍꯥꯏꯅꯤꯡꯉꯥꯏ ꯂꯩꯇꯦ, ꯑꯩꯈꯣꯏ ꯌꯦꯡꯊꯤꯅꯤꯡꯉꯥꯏꯁꯨ ꯂꯩꯇꯦ꯫ ꯑꯩꯈꯣꯏꯅ ꯍꯥꯏꯕ ꯍꯨꯑꯦꯚꯔ, ꯑꯦꯅꯤ ꯀꯩꯅꯣꯝꯃꯅ ꯑꯟꯂꯣꯐꯨꯜ ꯇꯧꯊꯣꯔꯛꯄ, ꯏꯂꯤꯒꯦꯜꯒꯤ ꯊꯕꯛ ꯇꯧꯊꯣꯔꯛꯄꯁꯦ, ꯃꯗꯨ ꯊꯦꯡꯅꯕꯁꯦ ꯒꯚꯔꯟꯃꯦꯟꯠꯗ ꯑꯣꯊꯣꯔꯤꯇꯤ ꯂꯩꯌꯦꯕ, ꯑꯩꯈꯣꯏꯗ ꯑꯣꯊꯣꯔꯤꯇꯤ ꯄꯤꯗꯦꯕ, CSOꯗ ꯄꯤꯗꯦꯕ꯫ CSOꯗꯤ ꯆꯨꯝꯗꯕꯗꯨ ꯖꯁꯇꯤꯁ ꯄꯤꯕꯤꯌꯨ ꯍꯥꯏꯕ ꯄ꯭ꯔꯦꯁꯔ ꯄꯤꯕ ꯋꯥꯅꯦꯕ꯫ ꯃꯗꯨꯒꯤ ꯑꯣꯊꯣꯔꯤꯇꯤꯗꯨꯗꯤ ꯏꯝꯄ꯭ꯂꯤꯃꯦꯟꯠ ꯇꯧꯕꯗꯗꯤ ꯒꯚꯔꯟꯃꯦꯟꯠꯅꯦꯕ꯫ ꯗꯤꯄꯥꯔꯠꯃꯦꯟꯠ ꯀꯣ, ꯑꯦꯛꯇꯨ꯫ ꯑꯗꯨꯅ ꯀꯨꯀꯤꯅ ꯇꯧꯊꯣꯔꯛꯂꯤꯕ ꯃꯌꯥꯝꯁꯤꯗ ꯉꯁꯤ ꯐꯥꯎꯕꯗ ꯒꯚꯔꯟꯃꯦꯟꯠꯅ ꯀꯔꯤꯃꯠꯇ ꯑꯦꯛꯁꯟ ꯂꯧꯗꯕꯁꯦ ꯀꯔꯤꯅꯣꯕ? ꯑꯗꯣ ꯁ꯭ꯋꯥꯏꯗ ꯃꯩꯇꯩꯅ ꯈꯔ ꯇꯧꯕ, ꯅꯥꯒꯥꯅ ꯈꯔ ꯇꯧꯕꯗꯗꯤ ꯇꯛꯈꯥꯏꯒꯦꯅ ꯇꯧꯔꯛꯂꯤꯕꯁꯦ, ꯑꯁꯤꯗ ꯑꯩꯈꯣꯏꯒꯤ ꯄꯣꯠꯁꯦ ꯁꯣꯏꯔꯛꯄ ꯌꯥꯎꯋꯦꯕ꯫ ꯑꯗꯨꯒꯤꯗꯤ ꯉꯁꯥꯏ ꯑꯩ ꯑꯦꯛꯖꯥꯝꯄꯜ ꯄꯤꯖꯈ꯭ꯔꯦꯅ꯫ ꯀꯣ? ꯄꯤꯖꯈ꯭ꯔꯦꯅ꯫ ꯍꯣꯏ, ꯁꯥꯔ꯫ ꯅꯪ ꯉꯔꯥꯡ ꯃꯩꯇꯩꯅ ꯔꯤꯁꯦꯇꯜꯃꯦꯟꯠ ꯇꯧꯕ ꯌꯥꯔꯣꯏꯅ ꯗꯣꯂꯥꯏꯊꯥꯕꯤꯗ ꯇꯧ, ꯇꯛꯈꯥꯏꯌꯣꯅ꯫ ꯇꯤꯌꯔ ꯒ꯭ꯌꯥꯁ ꯀꯥꯞꯄꯣꯅ꯫ ꯀꯔꯤꯒꯤ ꯇꯧꯗꯦ? ꯍꯧꯖꯤꯛꯁꯨ ꯀꯨꯀꯤꯅ ꯃꯩꯇꯩ ꯆꯠꯄ ꯌꯥꯔꯣꯏ ꯍꯥꯏꯕꯁꯦ ꯇꯛꯈꯥꯏꯔꯣꯅ꯫ ꯁꯦꯀ꯭ꯌꯨꯔꯤꯇꯤ ꯄꯤꯔꯣꯅ꯫ ꯑꯗꯨ ꯑꯣꯏꯔꯗꯤ ꯒꯥꯔꯤ ꯑꯇꯣꯞꯄꯇ ꯍꯟꯗꯣꯛꯔꯅꯤꯅ꯫ ꯃꯣꯏꯅ ꯂꯝꯕꯤ ꯊꯤꯡꯗꯦ, ꯊꯤꯡꯉꯦ, ꯊꯤꯡꯉꯦ, 48 ꯇꯧꯗꯦ ꯍꯥꯏꯕꯁꯦ ꯀꯅꯥꯕꯨ ꯍꯥꯏ? ꯃꯈꯣꯏ ꯃꯊꯪꯗ ꯃꯈꯣꯏꯒ ꯃꯈꯣꯏ ꯇꯧꯖꯕ, ꯃꯥꯅ ꯃꯥ ꯈꯪꯗ꯭ꯔꯦꯕ꯫ ꯑꯗꯨꯗꯤ ꯍꯧꯖꯤꯛ ꯀꯨꯀꯤ, ꯅꯥꯒꯥ, ꯃꯩꯇꯩ, ꯅꯥꯒꯥ ꯆꯨꯔꯥꯆꯥꯟꯄꯨꯔ ꯆꯠꯄꯗ ꯑꯩꯈꯣꯏ ꯊꯤꯡꯗ꯭ꯔꯦ, ꯍꯥꯡꯗꯣꯛꯑꯦ ꯍꯥꯏꯌꯣꯅꯦ꯫ ꯍꯌꯦꯡꯃꯛ ꯂꯝꯕꯤ ꯂꯣꯏꯅ ꯍꯥꯡꯂꯒꯦꯅꯦ꯫ ꯑꯦꯛꯖꯥꯝꯄꯜꯅꯦ꯫ ꯃꯣꯏꯅ ꯊꯤꯡꯕ, ꯑꯗꯨꯒ ꯑꯃꯨꯛ ꯀꯅꯥꯕꯨ ꯕ꯭ꯂꯦꯝ ꯇꯧꯒꯗꯕꯅꯣ? ꯂꯣꯏꯅ ꯎꯈ꯭ꯔꯨꯜꯁꯨ ꯍꯥꯡꯉꯣꯅꯦ ꯑꯗꯨꯗꯤ꯫ ꯎꯈ꯭ꯔꯨꯜꯁꯦ ꯅꯥꯒꯥꯅꯤꯅꯦ꯫ ꯑꯗꯣ ꯅꯥꯒꯥ ꯃꯆꯤꯟ ꯃꯅꯥꯎ ꯑꯃꯗ ꯃꯐꯝ ꯑꯃꯗ ꯊꯤꯡꯂꯗꯤ ꯊꯤꯡꯕ ꯇꯥꯕꯅꯤꯅꯦ꯫ ꯑꯗꯨꯅ ꯄꯨꯝꯅꯃꯛꯁꯤ ꯀꯨꯀꯤꯅ ꯂꯣꯏꯅ ꯁꯣꯏꯕꯅꯤ꯫ ꯑꯗꯨ ꯀꯨꯀꯤꯅ ꯁꯣꯏꯔꯤꯕꯁꯤꯗ ꯒꯚꯔꯟꯃꯦꯟꯠꯅ ꯌꯦꯡꯗꯅ ꯂꯩ ꯍꯥꯏꯕꯁꯦ ꯑꯩ ꯑꯗꯨꯃꯥꯏꯅ ꯊꯝꯖꯒꯦ꯫ ꯌꯥꯝ ꯅꯨꯡꯉꯥꯏꯖꯩ꯫ ꯍꯧꯖꯤꯛ ꯂꯩꯔꯤꯕ ꯉꯁꯤꯒꯤ ꯊꯝꯖꯔꯤꯕ ꯇꯣꯄꯤꯛꯁꯤꯗ ꯈꯟꯅ ꯅꯩꯅꯕ ꯁꯔꯨꯛ ꯌꯥꯕꯤꯔꯤꯕꯁꯤꯡ ꯏꯀꯥꯏ ꯈꯨꯝꯅꯕ ꯎꯠꯆꯔꯤ꯫ ꯑꯗꯨꯒ ꯃꯅꯤꯄꯨꯔꯗ ꯑꯦꯅꯤ ꯀꯥꯡꯂꯨꯞ ꯑꯃꯅ ꯑꯣꯏꯒꯦꯔꯥ ꯑꯃꯅ ꯑꯣꯏꯒꯦꯔꯥ ꯊꯤꯡꯂꯛꯄ ꯅꯦꯁꯅꯦꯜ ꯍꯥꯏꯋꯦ ꯂꯥꯏꯐꯂꯥꯏꯟ ꯑꯣꯏꯔꯤꯕꯁꯤꯡꯁꯤꯗ ꯑꯊꯤꯡꯕ ꯄꯤꯕ ꯃꯇꯝꯗ ꯋꯥꯔꯤꯕꯁꯤꯗꯤ ꯃꯅꯤꯄꯨꯔꯗ ꯍꯤꯡꯃꯤꯟꯅꯔꯤꯕ ꯐꯨꯔꯨꯞ ꯈꯨꯗꯤꯡꯃꯛꯅꯤ꯫ ꯃꯔꯝ ꯑꯗꯨꯅ ꯃꯁꯤꯗ ꯒꯣꯔꯃꯦꯟꯅ ꯂꯧꯈꯠꯐꯝ ꯊꯣꯛꯄ ꯆꯞ ꯆꯥꯕ ꯑꯦꯛꯁꯟꯁꯤꯡ ꯂꯧꯈꯠꯄꯤꯗꯨꯅ ꯃꯅꯤꯄꯨꯔꯒꯤ ꯅꯦꯁꯅꯦꯜ ꯍꯥꯏꯋꯦꯁꯤꯡꯁꯤꯗ ꯐ꯭ꯔꯤ ꯃꯨꯚꯃꯦꯟ ꯂꯩꯍꯟꯅꯕꯒꯤ ꯈꯣꯡꯊꯥꯡ ꯂꯧꯈꯠꯄ ꯇꯉꯥꯏ ꯐꯗꯦ ꯍꯥꯏꯕꯗꯨꯅꯤ꯫